ꯆꯩ ꯄꯥꯏꯔꯗꯤ ꯌꯥꯔꯣꯏ꯫ ꯁꯤ ꯄ꯭ꯔꯥꯏꯁꯁꯦꯀꯣ, ꯗꯦ ꯇꯥꯏꯝꯒꯤ ꯑꯣꯏꯇꯥꯔꯒꯗꯤ ꯗꯦꯒꯤꯗꯤꯀꯣ 3000 ꯂꯧꯋꯦꯕ꯫ 3000 ꯍꯥꯏꯁꯦ ꯇꯤꯝ ꯑꯃꯗꯅꯤꯀꯣ ꯗꯦꯒꯤ꯫ ꯂꯣꯛꯇꯥꯛꯀꯤ ꯏꯁꯩ ꯁꯛꯂꯛꯑꯣꯁꯦ꯫ ꯁꯦ꯫ ꯅꯪꯗꯤ ꯃꯤꯡꯁꯦꯜꯅꯦ ꯂꯝꯗꯝꯁꯤꯒꯤ꯫ ꯅꯝꯃꯦ, ꯅꯝꯃꯣ, edit ꯇꯧ꯫ ꯑꯗꯩ ꯐꯤꯔꯥꯟꯁꯦ ꯅꯝꯃꯣ ꯑꯝꯇ꯫ ꯍꯥꯏꯔꯣ꯫ ꯍꯥꯏ, ꯑꯩꯈꯣꯏ ꯁꯤꯗꯒꯤ ꯆꯠꯄ ꯍꯧꯗꯣꯏꯅꯤ꯫ ꯅꯦ, ꯃꯝꯃꯦ, ꯏꯟꯇ꯭ꯔꯣ ꯈꯨꯄꯤꯁꯦ ꯃꯝꯈ꯭ꯔꯦ꯫ ꯍꯥꯏ ꯍꯥꯏꯔꯣ꯫ ꯍꯥꯏ, ꯑꯩꯈꯣꯏ ꯆꯠꯇꯣꯔꯦ ꯊꯥꯡꯒꯗ꯫ ꯑꯩꯈꯣꯏꯒꯤ ꯉꯁꯤ ꯍꯤ ꯇꯣꯡꯉꯒ꯫ ꯑꯩꯈꯣꯏ ꯍꯤ ꯇꯣꯡꯉꯒ ꯊꯥꯡꯒ ꯆꯠꯄꯒꯤ ꯄ꯭ꯔꯣꯒ꯭ꯔꯥꯝ ꯑꯃ ꯀꯦꯕꯥ ꯇꯤꯝ ꯃꯅꯤꯄꯨꯔꯅ ꯆꯥꯛ ꯇꯧꯔꯤ꯫ ꯆꯥꯛ ꯆꯥꯕ ꯂꯣꯏꯔꯒ ꯐ꯭ꯂꯣꯠꯇ ꯆꯠꯀꯅꯤꯀꯣ꯫ ꯑꯗꯣ ꯉꯁꯤ ꯂꯟꯆꯦꯟꯕꯤꯒ ꯑꯩꯈꯣꯏ ꯆꯠꯇꯣꯔꯦ꯫ ꯕꯥꯏ꯫ ꯍꯣꯔꯦꯟ ꯂꯝꯕꯤꯗ꯫ ꯈꯪꯍꯜꯂꯣ ꯃꯤꯄꯨꯝ ꯈꯨꯗꯤꯡ, ꯇꯥꯍꯜꯂꯣ ꯇꯥꯗꯕꯁꯨ, ꯅꯨꯡꯁꯤꯕꯁꯦ ꯑꯩꯍꯥꯛꯀꯤ꯫ ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ, ꯑꯗꯨꯒ ꯑꯩꯒꯤ ꯆꯦꯅꯦꯜꯁꯤꯗ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯩꯈꯣꯏ ꯅꯦꯅꯦꯒ ꯑꯃꯨꯛ ꯉꯁꯥꯏ ꯂꯣꯛꯇꯥꯛꯇ ꯆꯠꯇꯣꯏꯅꯦ꯫ ꯑꯩꯈꯣꯏ ꯁꯦꯟꯗ꯭ꯔꯥ ꯌꯧꯔꯦ꯫ ꯁꯦꯟꯗ꯭ꯔꯥ꯫ ꯁꯦꯟꯗ꯭ꯔꯥ, ꯁꯦꯟꯗ꯭ꯔꯥ꯫ ꯌꯦꯡꯁꯦ ꯃꯌꯥꯝ꯫ ꯁꯦꯟꯗ꯭ꯔꯥ ꯌꯧꯔꯦ, ꯁꯦꯟꯗ꯭ꯔꯥ ꯌꯧꯔꯦ꯫ ꯁꯥꯠꯇ ꯃꯥꯜꯂꯦ꯫ ꯊꯝꯕꯥꯜ ꯂꯣꯏꯈ꯭ꯔꯦ꯫ ꯊꯝꯕꯥꯜ ꯂꯣꯏ꯫ ꯑꯥꯗ ꯁꯥꯠꯂꯦ ꯇꯨ ꯃꯌꯥꯏꯗ꯫ ꯇꯨ꯫ ꯍꯣꯏ, ꯍꯣꯏ, ꯍꯣꯏ꯫ ꯃꯌꯥꯏꯗ ꯆꯥꯛ ꯂꯣꯏꯔꯦ, ꯕꯤꯗ꯭ꯌꯥ, ꯇꯨ꯫ ꯌꯧꯁꯜꯂꯦ, ꯌꯧꯁꯜꯂꯦ, ꯌꯧꯁꯜꯂꯦ꯫ ꯑꯩꯈꯣꯏ ꯂꯥꯛꯏꯕ ꯄꯥꯔꯇꯤꯁꯦ ꯌꯦꯡꯉꯣ꯫ ꯑꯩꯈꯣꯏꯒꯤ ꯄꯥꯔꯇꯤ꯫ ꯑꯩꯈꯣꯏꯒꯤ ꯄꯥꯔꯇꯤ꯫ ꯑꯩꯈꯣꯏꯒꯤ ꯄꯥꯔꯇꯤ꯫ ꯑꯩꯈꯣꯏꯒꯤ ꯄꯥꯔꯇꯤ꯫ ꯇꯧꯗꯣꯔꯦ꯫ ꯁꯦꯟꯗ꯭ꯔꯥ ꯌꯧꯔꯦ, ꯁꯦꯟꯗ꯭ꯔꯥ ꯌꯧꯔꯦ꯫ ꯃꯊꯛꯇꯒꯤ ꯀꯨꯝꯊꯔꯛꯄ ꯂꯝꯕꯤꯅꯦꯕ꯫ ꯍꯣꯔꯦꯟ ꯀꯥꯈꯠꯂꯛꯄꯗ ꯑꯃꯨꯛ ꯎꯠꯀꯦ꯫ ꯌꯨꯝꯁꯦ ꯃꯣꯏ ꯃꯈꯥꯗ ꯁꯨꯃꯥꯏꯅ ꯂꯩ꯫ ꯃꯈꯥ ꯀꯨꯝꯊꯔꯛꯄ꯫ ꯅꯨꯡꯉꯥꯏꯔꯤꯕ ꯃꯥꯕꯣꯛ? ꯏꯪꯉꯦ ꯆꯥꯛꯁꯦ ꯉꯁꯥꯏꯗꯤ ꯊꯦꯡꯉꯦ꯫ ꯆꯥꯛ ꯍꯧꯔꯣ ꯍꯥꯏꯔꯕ? ꯍꯥꯏꯔꯦ꯫ ꯌꯥꯝ ꯍꯥꯎꯔꯦ, ꯌꯥꯝ ꯍꯥꯎꯗꯣꯔꯤ ꯃꯊꯦꯜ꯫ ꯌꯥꯝ ꯍꯥꯎꯗꯣꯏꯅꯦ꯫ ꯂꯟꯆꯦꯟꯕꯤꯅ ꯍꯧꯖꯤꯛ ꯀꯩꯅꯣ ꯇꯧꯕ ꯍꯧꯔꯛꯑꯦ꯫ ꯂꯟꯆꯦꯟꯕꯤꯅ ꯃꯊꯪ ꯃꯊꯪ ꯀꯥꯞꯊꯕ ꯍꯧꯔꯦ ꯍꯧꯖꯤꯛ꯫ ꯐꯖꯅ ꯆꯥꯊꯔꯣ ꯃꯌꯥꯝꯁꯨ꯫ ꯃꯌꯥꯝ ꯐꯖꯅ ꯆꯥꯊꯔꯣ꯫ ꯃꯨꯛꯕꯥꯡꯗꯤ ꯇꯧꯔꯔꯣꯏꯁꯦ꯫ ꯁꯣꯝꯗꯅ ꯅꯨꯄꯥꯈꯩ ꯆꯥꯈ꯭ꯔꯦ꯫ ꯊꯔꯣꯏ꯫ ꯌꯨꯝꯗꯒ ꯄꯨꯔꯒꯕꯨꯗꯤ, ꯏꯆꯦ ꯑꯃꯗꯤ ꯀꯧꯔꯒ, ꯐ꯭ꯔꯤ ꯀꯦꯝꯒ ꯇꯧꯔꯒ ꯇꯤꯟ ꯑꯝꯇ ꯆꯥꯗꯦ ꯍꯥꯏꯕ꯫ ꯃꯤ ꯈꯔ ꯑꯗꯨꯝ ꯌꯦꯡꯉꯕꯅꯦꯕꯀꯣ꯫ ꯑꯗꯣ ꯌꯦꯡꯕ ꯌꯥꯎꯍꯧꯕꯒꯤ ꯍꯤꯗꯥꯛ ꯆꯥꯕꯈꯩꯕꯨꯗꯤ ꯍꯤꯗꯥꯛ ꯃꯣꯏꯅ ꯍꯥꯏ ꯍꯥꯏꯕꯗꯨꯗꯤ ꯑꯗꯨꯝ ꯇꯨ꯫ ꯑꯁ, ꯋꯥ꯫ ꯍꯜꯂꯛꯄꯗ ꯑꯗꯨꯝ ꯍꯩꯅꯧ ꯈꯨꯆꯥꯎꯗꯣ ꯍꯧꯖꯤꯛꯀꯤ꯫ ꯅꯠꯇ꯭ꯔ ꯄꯤꯕ꯫ ꯃꯔꯨꯁꯤ ꯀꯅꯥꯅꯣ ꯆꯣꯞꯆꯔꯖꯅꯤ꯫ ꯀꯪꯂꯥ ꯁꯪꯒꯣꯝ ꯁꯪꯉꯝ꯫ ꯌꯥꯔꯦ꯫ ꯑꯗꯨꯗꯤ ꯀꯪꯂꯥ ꯁꯪꯒꯣꯝ ꯁꯪ ꯍꯥꯏꯁꯦ ꯑꯁꯤꯃꯨꯛ ꯁꯣꯝꯗꯒꯤ ꯈꯣꯠꯀꯦꯀꯣ꯫ ꯆꯠꯄ꯭ꯔꯥ, ꯁꯣꯝꯗꯒꯤ ꯆꯠꯄ ꯑꯣꯏꯕ꯭ꯔꯥ? ꯁꯟꯖꯦꯟꯕꯝ ꯖꯦꯜ ꯂꯩꯕꯗꯣ꯫ ꯑꯗꯨꯗꯒꯤ ꯆꯪꯁꯤꯟꯕꯤꯗꯣ꯫ ꯐꯔꯦ, ꯐꯔꯦ, ꯆꯥꯅꯕ ꯇꯧꯁꯤ꯫ ꯐꯔꯦ, ꯐꯔꯦ, ꯆꯥꯅꯕ ꯇꯧꯁꯤ꯫ ꯍꯥꯏꯗꯤ ꯑꯗꯨꯗ ꯃꯀꯨꯁꯨ ꯌꯥꯎꯅ ꯍꯥꯎꯋꯦ ꯍꯥꯏꯕꯅꯤ꯫ ꯋꯥꯎ! ꯑꯌꯥ꯫ ꯑꯗꯨ ꯑꯩꯅ ꯍꯦꯜꯂꯛꯄꯗꯨꯅꯤ꯫ ꯅꯠꯇꯦ꯫ ꯏꯀꯥꯏ ꯅꯠꯇꯦ, ꯅꯪꯅ ꯍꯦꯜꯂꯛꯄꯗꯨꯁꯨ ꯆꯥꯗꯤꯌꯦ꯫ ꯈꯣꯛꯈ꯭ꯔꯦ꯫ ꯑꯗꯣ ꯇꯤꯟ ꯀꯩꯝ ꯆꯥꯗꯕ꯭ꯔꯥ? ꯆꯥꯗꯦ꯫ ꯇꯥꯔꯝꯕꯗꯣ ꯅꯠꯇ꯭ꯔꯣ ꯁꯤꯗ? ꯈꯣ ꯍꯦꯛꯂꯛꯏꯅꯦ ꯍꯧꯖꯤꯛ꯫ ꯀꯥꯏꯗꯩ ꯇꯥꯔꯝꯕꯅꯣꯍꯦ ꯅꯪꯁꯨ? ꯃꯤ ꯍꯧꯖꯤꯛꯇ ꯍꯦꯛꯑ ꯄꯨꯔꯛꯏꯁꯤꯕꯨ꯫ Happy birthday to you. ꯍꯩꯅꯧ ꯀꯛꯄꯤꯅꯦꯕ ꯑꯩꯈꯣꯏꯗꯤ꯫ ꯍꯦꯄꯤ ꯕꯥꯔꯗꯦꯒꯁꯦ ꯍꯩꯅꯧ ꯀꯛꯄꯤ꯫ ꯚꯤꯗꯤꯑꯣ ꯅꯝꯃꯤꯅꯦ, ꯕ꯭ꯂꯣꯛꯅꯦ, ꯕ꯭ꯂꯣꯛ꯫ ꯚꯥꯏꯔꯦꯜ ꯆꯠꯍꯜꯂꯣꯁꯦ꯫ ꯂꯥꯏꯚꯂ ꯁꯤꯅ ꯀꯩ? ꯁꯤꯠꯇ꯭ꯔꯤꯕ ꯅꯆꯦꯗ꯫ ꯑꯗꯨ ꯌꯥꯝꯅ꯫ ꯀꯩꯅꯣ ꯑꯗꯨꯗꯤ? ꯁꯤꯁꯦ ꯀꯩꯅꯣ ꯂꯩ ꯈꯨꯄꯥ ꯑꯝꯇ ꯌꯦꯡꯉꯨꯅꯦ꯫ ꯁꯨꯒꯔ ꯂꯩꯕꯗ ꯌꯦꯡꯉꯨꯅꯦ꯫ ꯀꯩꯅꯣ? ꯆꯤꯡꯌꯥꯒꯤ ꯂꯩꯀꯣꯜ ꯀꯥꯏ꯫ ꯖꯥꯠ ꯖꯥꯠ ꯌꯥꯝ ꯇꯧꯈꯠꯂꯛꯑꯦꯕꯨ꯫ ꯀꯩ ꯂꯩꯅꯣ ꯁꯤꯕꯣ? ꯁꯣꯝꯗ ꯅꯝꯃꯣ, ꯁꯣꯝꯗ꯫ ꯑꯩ ꯅꯦꯠꯂꯦ꯫ ꯇꯨ ꯁꯤꯗ ꯅꯝꯃꯣ ꯇꯨ꯫ ꯃꯃꯥꯏꯗ ꯇꯨ꯫ ꯃꯊꯛ ꯈꯔ ꯇꯧ꯫ ꯅꯩꯗ꯭ꯔꯥ ꯁꯦ? ꯂꯧ ꯆꯥꯗꯣꯏꯅꯦ꯫ ꯑꯩꯗꯤ ꯂꯣꯛ ꯊꯨꯡꯕꯅꯤꯅ ꯑꯃꯇꯪ ꯆꯥꯒꯦ ꯀꯥꯏ꯫ ꯍꯥꯎꯇꯦ, ꯑꯍꯟꯒꯤ ꯍꯥꯏꯕꯗꯣ꯫ ꯀ꯭ꯋꯥ ꯂꯣꯏ ꯆꯥꯔꯤꯗ ꯑꯍꯟꯒꯤ꯫ ꯌꯥꯔꯦ, ꯁꯤꯁꯦ ꯑꯃꯅ ꯑꯩ ꯅꯪꯗꯤ ꯍꯤꯠꯂꯔ꯫ ꯆꯥꯔꯣ꯫ ꯑꯩ ꯆꯥꯛ ꯎꯠꯂꯛ꯫ ꯑꯣꯜꯂꯛꯀꯅꯣꯌꯦ, ꯑꯣꯜꯂꯛꯀꯅꯣ꯫ ꯌꯥꯔꯣꯏꯌꯦ ꯑꯗꯨꯗꯤ ꯅꯪꯒꯤꯗꯨꯗꯤ꯫ ꯕ꯭ꯂꯣꯛ ꯅꯠꯇ꯭ꯔꯣ ꯅꯪꯒꯤꯁꯦ? ꯃꯥꯅꯦ꯫ ꯑꯦ, ꯆꯥꯔꯦ꯫ ꯁꯦꯝꯕ ꯌꯥꯕ ꯄꯣꯠꯅꯤꯗ, ꯑꯩꯅ ꯉꯝꯕ ꯉꯥꯛꯇꯅꯤꯗ꯫ ꯀꯛꯊꯠꯈ꯭ꯔ ꯂꯣꯏꯔꯦ ꯀꯩꯅꯣ꯫ ꯀꯛꯊꯠꯈ꯭ꯔ ꯂꯣꯏꯔꯦ꯫ ꯌꯥꯝ ꯍꯩꯅꯗꯤꯌꯦ ꯖꯥꯖꯥ꯫ ꯋꯥꯎ, ꯍꯩꯅꯧꯁꯤꯡꯁꯦ ꯑꯋꯣꯏꯕ꯫ ꯍꯩꯅꯧ ꯀꯣꯝꯄꯥꯛ ꯑꯃ ꯆꯥꯒꯦ ꯉꯁꯤꯗꯤ꯫ ꯑꯥꯗꯒꯤ ꯀꯩꯅꯣ ꯃꯣꯔꯥꯁꯤꯡꯗꯣ ꯂꯧꯔꯣ, ꯕꯦꯝ꯫ ꯌꯥꯅꯤ, ꯁꯥꯏ ꯁꯨꯝ ꯀꯣꯝꯄꯥꯛ ꯑꯃ ꯆꯥꯒꯦ ꯍꯥꯏꯗꯤ꯫ ꯑꯣ, ꯄꯣꯛꯑꯦ, ꯑꯣ꯫ ꯔꯤꯍꯔꯁꯦꯜ ꯇꯧꯔꯕ ꯍꯧꯖꯤꯛꯇꯒꯤ? ꯅꯪꯅꯦ ꯉꯥꯛꯇ ꯊꯣꯛꯂꯛꯇꯣꯏꯁꯦ꯫ ꯀꯩꯗꯧꯒꯦ? ꯐꯖꯩꯌꯦ꯫ ꯋꯥꯎ꯫ ꯇꯜꯂꯦꯗ, ꯍꯩꯅꯗ꯭ꯔꯦꯗ꯫ ꯍꯌꯦꯡ ꯑꯩꯒꯤ ꯕ꯭ꯂꯣꯛ ꯍꯥꯡꯉꯁꯨꯅꯦ, ꯅꯪ ꯉꯥꯛꯇꯅꯦ ꯑꯩꯅ ꯅꯝꯃꯛꯇꯣꯏꯁꯦ꯫ Behind the sceneꯗ꯫ ꯑꯩꯉꯣꯟꯗ ꯅꯝꯃꯛꯑꯅꯨ ꯌꯥꯔꯦ꯫ ꯅꯪ ꯉꯥꯃꯨꯁꯤꯔꯣ? ꯉꯥꯃꯨ ꯃꯆꯥꯁꯤꯔꯣ ꯅꯪ ꯍꯥꯏꯁꯦ? ꯑꯩꯈꯣꯏ ꯍꯤ ꯇꯣꯡꯉꯒ ꯀꯣꯏꯕ ꯆꯠꯇꯣꯔꯦ꯫ ꯁꯨꯃꯥꯏꯅ ꯆꯠꯇꯣꯏꯅꯦ, ꯁꯤꯒꯤ ꯇꯨꯄꯤꯁꯦ ꯎꯞꯈꯥꯏꯔꯒ꯫ ꯑꯣ ꯍꯤ ꯍꯣꯟꯕ꯫ ꯍꯥꯏ, ꯈꯔ ꯂꯥꯡꯅ ꯏꯟꯇ꯭ꯔꯣꯅꯦ ꯃꯥꯒꯤ꯫ ꯑꯣ ꯍꯤ ꯍꯣꯟꯕ꯫ ꯕ꯭ꯂꯣꯛꯁꯦ꯫ ꯍꯥ? ꯑꯩꯈꯣꯏ ꯃꯌꯥꯝ ꯇꯨ꯫ ꯉꯝꯅꯕ꯫ ꯑꯩꯈꯣꯏ ꯃꯌꯥꯝ꯫ ꯑꯩꯈꯣꯏ ꯄꯨꯂꯞ ꯆꯠꯇꯣꯏꯅꯦ꯫ ꯑꯩ ꯁꯤ ꯂꯧꯊꯣꯛ ꯑꯩꯈꯣꯏ ꯐꯤꯕꯝꯁꯦ꯫ ꯆꯠꯂꯒꯦ꯫ ꯁꯨꯃꯥꯏꯅ, ꯁꯨꯃꯥꯏꯅ ꯎꯞꯄꯒꯦ꯫ ꯑꯩꯗꯤ ꯌꯥꯎꯍꯜꯂꯛꯀꯅꯨ꯫ Welcome to my channel. ꯅꯠꯇꯦ, hello channel, welcome to my guys. ꯑꯩꯈꯣꯏ ꯏꯕꯥꯅꯤ ꯕ꯭ꯂꯣꯛ꯫ ꯍꯣꯏꯗ꯫ ꯍꯦ, ꯅꯨꯄꯥꯅꯕꯨ ꯇꯜꯂꯤ꯫ ꯀꯩꯗꯧ ꯍꯥꯏꯒꯦ? ꯂꯥꯛꯑꯣ, ꯇꯧꯔꯁꯦ꯫ ꯅꯪꯅ ꯃꯅꯤꯡꯗ ꯕ꯭ꯂꯣꯛ ꯅꯝꯃꯤꯌꯦ ꯃꯣꯏꯁꯨ꯫ ꯇꯥꯕ꯭ꯔꯣ? ꯑꯩꯈꯣꯏ ꯕ꯭ꯂꯣꯛ ꯑꯅꯧꯕ ꯑꯃ ꯍꯥꯡꯖꯔꯦꯀꯣ ꯉꯁꯤꯗꯒꯤ꯫ ꯑꯁ꯫ ꯃꯤꯡꯗꯤ ꯊꯣꯟꯗ꯭ꯔꯦ꯫ ꯀꯩꯅꯣꯅ ꯀꯨꯝꯕꯗꯣ, ꯃꯌꯥ ꯆꯧꯗꯣꯏꯅ ꯀꯨꯝꯕꯒ ꯑꯃ ꯌꯥꯎꯕꯗꯣ, ꯀꯔꯤ, ꯀꯔꯤ? ꯀꯥꯎꯔꯦ ꯑꯗꯨ ꯐꯤꯂꯝ꯫ ꯗꯦꯕꯤꯇꯥꯗꯤ ꯌꯥꯝ ꯍꯩꯕꯅꯦ ꯑꯗꯨꯒꯤ ꯍꯥꯏꯔꯗꯤ꯫ ꯍꯤ ꯀꯥꯗꯣꯔꯦ꯫ ꯁꯤꯒꯤ ꯒ꯭ꯌꯥꯟ ꯇꯥꯔꯀꯥꯟꯗ ꯑꯍꯥꯟꯕ ꯇꯣꯡꯗꯣꯏꯅꯦꯕ ꯍꯤꯁꯦ꯫ ꯑꯩꯒꯤ ꯈꯣꯡꯎꯞꯁꯦ꯫ ꯂꯥꯏꯕꯛ ꯍꯥꯡꯒꯠꯂꯣ꯫ ꯑꯗꯨꯕꯨ ꯀꯧꯏꯀꯣ꯫ ꯑꯣ, ꯂꯥꯏꯕꯛ ꯀꯠꯂꯣ꯫ ꯌꯥꯝ ꯂꯨꯕ ꯂꯥꯏꯅꯤ꯫ ꯈꯣꯡꯁꯤꯗꯤ ꯀꯥꯔꯦ꯫ ꯑꯩ ꯌꯥꯝ ꯀꯤꯅꯤꯌꯦ, ꯇꯜꯂꯦ ꯌꯥꯝꯅ꯫ ꯁꯤ ꯄꯥꯏꯌꯣ꯫ ꯑꯉꯥꯡꯁꯤꯡꯁꯦ ꯌꯦꯡꯉꯨ꯫ ꯍꯤꯡꯒꯣꯜ ꯃꯌꯥꯝ ꯃꯥꯟꯕꯅꯦ꯫ ꯂꯥꯎ, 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 ꯆꯠꯁꯤ ꯂꯥꯎ꯫ ꯆꯠꯇꯣꯔꯦ, ꯆꯠꯇꯣꯔꯦ꯫ ꯂꯧꯗꯣ ꯊꯝꯃꯣ, ꯂꯧꯗꯣ ꯊꯝꯃꯣ꯫ ꯄꯥꯏꯔꯤꯗꯨꯅ ꯅꯪ ꯀꯧꯏꯀꯣ꯫ ꯍꯣꯏ, ꯁꯤꯗꯤ ꯀꯩꯅꯣꯝ ꯇꯧꯋꯤ꯫ ꯐꯥꯔꯁ ꯇꯥꯏꯝꯅꯦ, ꯐꯥꯔꯁ ꯇꯥꯏꯝ꯫ ꯄꯥꯕꯨꯡ, ꯁꯤ ꯀꯅꯥ? ꯀꯩꯗꯧꯔꯤꯅꯣ ꯅꯪ? ꯀꯩꯅꯣꯝ ꯍꯥꯏꯒꯦ, ꯀꯤꯌꯦꯅ ꯍꯥꯏꯔꯛꯀꯅꯨꯀꯣ꯫ ꯇꯜꯂꯤꯉꯣ, ꯗꯥ ꯔꯤꯁꯤ, ꯅꯪꯁꯤ ꯖꯥꯠ ꯖꯥꯠ ꯌꯥꯝ ꯉꯥꯡꯉꯤꯕꯣ, ꯀꯤꯌꯦꯅ ꯍꯥꯏꯔꯛꯀꯅꯣꯅꯦ꯫ ꯀꯩꯅꯣ, ꯃꯄꯥꯟꯗꯒ ꯐꯝꯃꯦ꯫ ꯆꯠꯇꯣꯔꯦ꯫ ꯆꯠꯇꯣꯔꯕꯅꯤ ꯍꯧꯖꯤꯛ꯫ ꯑꯍꯥꯟꯕ ꯐꯥꯔꯁ ꯇꯥꯏꯝ ꯍꯤ ꯇꯣꯡꯗꯣꯏꯅꯦ ꯍꯥꯏꯕ꯫ ꯃꯤꯍꯨꯟꯁꯦ ꯙꯛ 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 ꯆꯣꯡꯉꯦ ꯍꯥꯏꯕ꯫ ꯏꯃꯥ! ꯀꯤꯌꯦ꯫ ꯍꯧꯔꯦ, ꯆꯠꯄ ꯍꯧꯔꯦ, ꯆꯠꯄ ꯍꯧꯔꯦ, ꯆꯠꯄ ꯍꯧꯔꯦ꯫ ꯁꯣꯝꯗ ꯈꯤꯇꯪ ꯍꯟꯖꯤꯜꯂꯛꯑꯣ ꯑꯩꯉꯣꯟꯗ꯫ ꯀꯤꯌꯦ꯫ ꯑꯩꯉꯣꯟꯗ ꯈꯤꯇꯪ ꯍꯟꯖꯤꯜꯂꯛꯑꯣ꯫ ꯃꯃꯥꯡꯗ ꯁꯨꯃꯥꯏꯅ꯫ ꯑꯩꯒꯤ ꯇꯨꯄꯤꯗꯣ ꯃꯑꯣꯡ ꯌꯥꯝ ꯇꯥꯕꯅꯤ꯫ ꯀꯤꯌꯦ꯫ ꯅꯦꯅꯦ ꯇꯧꯈ꯭ꯔꯣ꯫ ꯅꯪ ꯑꯗꯨꯝ ꯑꯗꯒꯤ ꯏꯔꯨꯗ ꯀꯥꯈꯠꯂꯤꯗꯣ ꯈꯤꯇꯪ ꯑꯕꯣꯛꯁꯦ, ꯚꯤꯗꯤꯑꯣ ꯅꯝꯃꯣ꯫ ꯑꯗꯨꯃꯥꯏꯅ ꯐꯩꯒꯅꯣ꯫ ꯖꯨꯒꯦꯁꯣꯔ, ꯅꯪꯅ ꯈꯨꯠ ꯆꯞꯄꯅꯤ ꯍꯤ ꯀꯥꯔꯛꯇꯣ꯫ ꯖꯨꯒꯦꯁꯣꯔ, ꯅꯪ ꯄꯨꯔꯥ ꯍꯤꯔꯨ ꯃꯅꯥꯛ ꯆꯪꯉꯣ꯫ ꯋꯥꯎ꯫ ꯏꯆꯟꯒ ꯑꯣꯟꯅꯔꯣ꯫ ꯏꯆꯟ ꯇꯣꯝꯕꯤꯅ ꯁꯣꯝꯗ ꯅꯨꯡꯉꯥꯏꯌꯦ꯫ ꯀꯩꯅꯣ, ꯑꯣ, ꯑꯗꯨꯃꯥꯏꯅ꯫ ꯌꯥꯝ ꯍꯥꯏꯒꯅꯨ꯫ ꯑꯩꯈꯣꯏ ꯂꯥꯛꯑꯦ, ꯑꯩꯈꯣꯏ ꯆꯠꯂꯦ꯫ ꯕꯦꯒꯇꯣ꯫ ꯆꯠꯂꯦ, ꯑꯩꯈꯣꯏ ꯆꯠꯂꯦ, ꯍꯧꯔꯦ꯫ ꯁꯤ ꯆꯣꯠꯂꯦ꯫ ꯈꯣꯡꯒ꯭ꯔꯥꯎꯁꯦ ꯑꯩ ꯀꯤꯃꯟꯈꯤꯗꯅ꯫ ꯗꯥꯏꯔꯦꯛ ꯑꯗꯨꯝ ꯐꯝꯊꯔꯕ꯭ꯔꯥ? ꯃꯣꯠꯀꯅꯤꯌꯦ꯫ ꯑꯩꯈꯣꯏꯗꯤ ꯐꯝꯃꯦ꯫ ꯑꯩꯈꯣꯏꯔꯣꯝꯒꯤꯁꯤꯅ ꯈꯔ ꯏꯁꯤꯡ ꯆꯪꯗꯦ꯫ ꯍꯣꯔꯦꯟ ꯃꯌꯥꯏꯗꯔꯕꯨ ꯅꯨꯡꯁꯤꯠ ꯁꯤꯠꯂꯛꯀ꯫ ꯍꯣꯏ꯫ ꯆꯦꯞꯄꯤ, ꯆꯦꯞꯄꯤ, ꯆꯦꯞꯄꯤ꯫ ꯆꯤꯁ꯫ ꯍꯤ ꯇꯣꯡꯕꯗ ꯄꯥꯈꯠꯂꯨꯅꯣꯕ꯫ ꯄꯥꯈꯠꯂꯨꯅꯨ꯫ ꯋꯥꯎ, ꯁꯤ ꯌꯧꯔꯀꯥꯟꯗ ꯁꯪꯁꯥꯔ ꯑꯃ ꯑꯣꯏꯔꯤꯍꯦ꯫ ꯅꯨꯡꯉꯥꯏꯔꯦꯍꯦ ꯁꯤꯗꯤ꯫ ꯂꯥ, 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 ꯂꯥ꯫ ꯖꯣꯁꯦ, ꯀꯅꯥꯏ ꯁꯪꯗꯅꯣ ꯍꯥꯏꯗꯣ? ꯀꯗꯥꯏꯒꯤ? ꯑꯣ꯫ ꯎꯔꯤ ꯅꯥꯄꯪꯕꯤ꯫ ꯂꯣꯛꯇꯥꯛ ꯁꯩꯊꯥꯕ ꯏꯁꯩ ꯑꯃ ꯁꯛꯆꯜꯂꯣ꯫ ꯂꯣꯛꯇꯥꯛꯇ ꯂꯩꯕꯅꯤꯅ꯫ ꯍꯧꯖꯤꯛꯀꯤ ꯑꯩꯈꯣꯏ ꯂꯣꯛꯇꯥꯛꯀꯤ ꯍꯥꯏꯔꯒꯗꯤ ꯑꯩꯈꯣꯏ ꯍꯧꯖꯤꯛꯀꯤꯗꯨꯅ ꯍꯩꯇ꯭ꯔꯦꯗ꯫ ꯂꯣꯛꯇꯥꯛꯀꯤ ꯑꯣꯏꯔꯗꯤ ꯔꯟꯕꯤꯔ ꯊꯧꯅꯥꯒꯤ ꯏꯁꯩꯒꯨꯝꯕ ꯍꯥꯞꯄ ꯌꯥꯏꯗꯅ꯫ ꯔꯟꯕꯤꯔꯒꯤ꯫ ꯅꯪꯗꯤ ꯃꯤꯁꯦꯡꯅꯤ ꯂꯝꯗꯝꯁꯤꯒ ꯇꯧꯕꯗꯣ꯫ ꯍꯣ, ꯍꯣ, ꯇꯧꯕꯗꯣ꯫ ꯂꯣꯛꯇꯥꯛꯀꯤ ꯏꯁꯩ ꯁꯛꯂꯛꯑꯣꯁꯦ꯫ ꯁꯦ꯫ ꯅꯪꯗꯤ ꯃꯤꯡꯁꯦꯟꯅꯤ ꯂꯝꯗꯝꯁꯤꯒꯤ꯫ ꯑꯗꯩ ꯐꯤꯔꯥꯟꯁꯦ ꯅꯝꯃꯣ ꯑꯝꯇ꯫ ꯍꯥꯏꯔꯣ꯫ ꯑꯁ, BJPꯅꯤꯅꯦ꯫ ꯑꯩꯈꯣꯏꯔꯣꯝꯒꯤꯗꯤ ꯚꯣꯠ ꯀꯥꯍꯧꯗ꯭ꯔꯦ꯫ ꯑꯃ, ꯌꯥꯔꯦ꯫ ꯃꯁꯤ ꯅꯝꯃꯨꯔꯅꯨ꯫ ꯂꯨꯍꯣꯡꯕꯗꯣ ꯄꯜꯂꯛꯀꯅꯨ ꯍꯥꯏꯕ꯫ ꯌꯦꯡꯁꯤ꯫ ꯁꯤꯗꯤ ꯌꯥꯝ ꯅꯨꯡꯉꯥꯏ ꯍꯥꯏꯕ꯫ ꯄꯨꯔꯥ ꯁꯤꯗꯤ꯫ ꯌꯥꯝ ꯂꯨꯕꯗꯤ ꯑꯣꯏꯗꯦꯗꯀꯣ꯫ ꯑꯁꯤꯒꯤ ꯁꯪꯁꯤꯔꯣ? ꯀꯔꯤ? ꯌꯧꯔꯕꯣ? ꯌꯧꯗ꯭ꯔꯤ꯫ ꯑꯁꯣꯝꯒꯤꯗꯣ ꯂꯩꯕꯥꯛ ꯆꯧꯒꯤ ꯃꯃꯥꯡꯗꯅꯦ꯫ ꯑꯣ, ꯂꯩꯕꯥꯛ ꯆꯧ ꯃꯃꯥꯡꯗ꯫ ꯊꯧꯔꯤ ꯂꯩꯌꯦ, ꯊꯧꯔꯤ, ꯊꯧꯔꯤ꯫ ꯊꯧꯔꯤ ꯑꯃ ꯂꯩꯌꯦ꯫ ꯄꯨꯡ ꯐꯥꯕꯩ꯫ ꯑꯣ꯫ ꯁꯤ ꯐꯥꯏꯁꯦ ꯀꯩꯒꯤꯅꯣ? ꯆꯦꯟꯗꯅꯕ꯫ ꯍꯥꯏꯗꯣꯛꯇꯅꯕꯅꯤ꯫ ꯉꯥꯎꯗꯦꯀꯣ꯫ ꯑꯗꯩ ꯑꯔꯪꯕ ꯁꯤꯗꯔꯣ ꯆꯠꯇꯣꯏꯁꯦ ꯑꯩꯈꯣꯏꯅ? ꯑꯁꯣꯝ ꯅꯥꯀꯟꯗ ꯂꯩꯕꯥꯛ ꯆꯧꯒꯤ꯫ ꯌꯥꯝꯅ ꯂꯥꯞꯄꯦ꯫ ꯑꯁꯤꯒꯤ ꯃꯄꯨꯁꯤꯗꯤꯅꯦ, ꯑꯁꯤꯒꯤ ꯃꯄꯨꯁꯤꯗꯤ ꯑꯩꯅ ꯂꯥꯏꯌꯦꯡꯉꯒ ꯐꯈ꯭ꯔꯦ, ꯃꯈꯣꯡ ꯅꯥꯕꯒ꯫ ꯅꯤꯡꯊꯧꯈꯣꯡ ꯇꯥꯟꯅ ꯆꯠꯂꯤꯕꯅꯤꯗ ꯁꯤꯗꯩ ꯌꯣꯜꯂꯒ꯫ ꯊꯥꯏꯅ ꯃꯇꯝ ꯑꯃꯗꯅꯦ, ꯅꯤꯡꯊꯧꯈꯣꯡ ꯑꯁꯤ ꯂꯩꯌꯦ꯫ ꯁꯤꯁꯦ ꯀꯛꯏꯔ ꯅꯣꯏꯅ ꯁꯤꯁꯦ? ꯉꯥꯒꯤ ꯇꯧꯔꯤꯅꯤꯀꯣ? ꯇꯨꯒꯦ ꯇꯨꯒꯦ ꯇꯧꯋꯦꯕ, ꯑꯃꯨꯛ ꯄꯩꯌꯦꯕ꯫ ꯆꯪꯍꯟꯗꯣꯏꯅꯦꯕ꯫ ꯍꯥ꯫ ꯑꯁ, ꯃꯃꯥ ꯐꯣꯟ ꯇꯧꯒꯦ꯫ ꯚꯤꯗꯤꯑꯣ ꯀꯣꯜ ꯇꯧꯋꯣ꯫ ꯌꯥꯝ ꯂꯨꯕꯗꯤ ꯑꯣꯏꯗꯦꯗꯀꯣ꯫ ꯑꯁꯤꯒꯤ ꯁꯪꯁꯤꯔꯣ? ꯀꯔꯤ? ꯌꯧꯗ꯭ꯔꯤ꯫ ꯀꯔꯝꯕ? ꯂꯩꯕꯥꯛ ꯆꯧꯒꯤ ꯃꯃꯥꯡꯗꯅꯦ꯫ ꯑꯣ, ꯂꯩꯕꯥꯛ ꯆꯧ ꯃꯃꯥꯡꯗ ꯂꯩꯁꯦ ꯅꯠꯇ꯭ꯔꯣ? ꯊꯧꯔꯤ ꯑꯃ ꯂꯩꯌꯦ꯫ ꯃꯥꯅꯦ꯫ ꯄꯨꯟꯁꯤꯒꯤ ꯑꯍꯥꯟꯕ꯫ ꯅꯣꯏꯗꯤ ꯀꯌꯥꯔꯛ ꯁꯨꯔꯒꯦ? ꯁꯨꯝ ꯇꯣꯡꯉꯤꯗ꯫ ꯅꯠꯇꯦ, ꯑꯉꯥꯡꯁꯤꯕꯨꯕ꯫ ꯑꯦ, ꯑꯁꯤ ꯇꯨꯄꯤꯁꯦ ꯇꯨ, ꯂꯟꯆꯦꯟꯕꯤ꯫ ꯍꯥ? ꯑꯁꯤ ꯇꯨꯄꯤꯁꯦ ꯇꯨ, ꯑꯥꯗꯒꯤ꯫ ꯂꯧꯔꯛꯑꯣ ꯍꯥꯏꯔꯣ ꯁꯦ? ꯑꯁꯤ ꯇꯨꯄꯤꯁꯦ ꯂꯧꯕ ꯌꯥꯔꯣꯏꯗ꯭ꯔꯣ ꯗꯥ? ꯌꯥꯔꯣꯏ꯫ ꯑꯁꯤ ꯐꯣꯇꯣ ꯀꯥꯞꯄ ꯐꯖꯗꯣꯏꯅꯦ ꯍꯥꯏꯕ ꯍꯣꯔꯦꯟ꯫ ꯂꯣꯛꯇꯥꯛ ꯃꯌꯥꯏꯗꯅꯦ ꯍꯧꯖꯤꯛ ꯑꯩꯈꯣꯏꯅ ꯂꯩꯔꯤꯁꯦ꯫ ꯑꯩꯗꯤ ꯄꯨꯡꯂꯨꯞꯅꯦ ꯇꯨ꯫ ꯕꯦꯝꯃ, ꯕꯦꯒꯇꯣ, ꯕꯦꯒꯇꯣ꯫ ꯍꯤ ꯑꯅꯤ, ꯍꯤ ꯑꯅꯤ, ꯑꯅꯤ, ꯍꯤ ꯑꯅꯤ ꯁꯝꯅꯔꯦꯗꯅ꯫ ꯆꯩ ꯄꯥꯏꯔꯗꯤ ꯌꯥꯔꯣꯏ꯫ ꯉꯔꯥꯡ ꯃꯌꯥ ꯆꯪꯉꯦ꯫ ꯁ꯭ꯀꯥꯏꯁꯦ ꯐꯖꯔꯦꯍꯦ꯫ ꯐꯖꯕ꯭ꯔꯥ, ꯊꯣꯏꯕꯤ? ꯍꯥꯏꯗꯤ ꯍꯤ ꯇꯣꯡꯕꯁꯦ ꯌꯥꯝ ꯅꯨꯡꯉꯥꯏ, ꯅꯨꯡꯉꯥꯏꯕꯨꯗꯤ ꯅꯨꯡꯉꯥꯏ, ꯑꯗꯨꯏꯁꯨ ꯏꯁꯤꯡ ꯃꯌꯥꯏꯗ ꯀꯤꯕꯕꯨꯗꯤ ꯐꯥꯎꯋꯦꯕ ꯇꯧꯔꯤꯁꯦ꯫ ꯄꯨꯟꯁꯤꯒꯤ ꯑꯍꯥꯟꯕ ꯇꯣꯡꯕꯅꯤꯅꯀꯣ, ꯈꯔ ꯀꯤꯕ ꯐꯥꯎꯋꯦꯕ ꯏꯁꯤꯡ ꯃꯌꯥꯏ ꯌꯧꯔꯛꯄꯁꯦ꯫ ꯑꯗꯨꯝ ꯅꯨꯡꯉꯥꯏꯕꯖꯥꯠꯅꯤꯗ꯫ ꯑꯁꯤ ꯃꯊꯪ, ꯁꯤ ꯃꯣꯏ ꯑꯁꯤ ꯌꯧꯔꯒꯁꯨ ꯑꯃꯨꯛ ꯀꯩꯅꯣ ꯇꯧꯗꯣꯏꯅꯦ꯫ ꯅꯨꯡꯉꯥꯏꯗꯣꯏꯅꯦ꯫ ꯃꯣꯏ ꯂꯩꯐꯝ ꯆꯥꯐꯝꯗꯣ ꯀꯃꯥꯏꯅ ꯇꯧꯒꯦ ꯍꯥꯏꯕꯗꯨꯁꯨ ꯑꯗꯨꯝ ꯌꯦꯡꯉꯅꯤ꯫ ꯁꯨꯃꯥꯏꯅꯗꯤ ꯆꯠꯇꯣꯏꯅꯦꯕ꯫ ꯍꯤ ꯇꯣꯡꯉꯒ ꯁꯨꯃꯥꯏꯅ ꯆꯠꯇꯣꯏꯅꯦꯕ꯫ ꯃꯣꯏ ꯑꯗꯨ ꯃꯐꯝꯗꯨꯗ ꯂꯦꯛꯄꯗꯣ ꯁꯨꯃꯥꯏꯅ ꯆꯠꯇꯣꯏꯅꯤ꯫ ꯀꯤꯗꯤ ꯀꯤ꯫ ꯑꯩ ꯈꯪꯗꯦ, ꯅꯨꯡꯗꯤ ꯅꯨꯡꯉꯥꯏꯌꯦ ꯃꯌꯥꯏꯁꯦ ꯌꯧꯔꯛꯄ ꯃꯇꯝꯗꯀꯣ꯫ ꯇꯥꯃꯣ꯫ ꯃꯐꯝꯁꯦ ꯌꯧꯔꯛꯄ ꯃꯇꯝꯗ ꯑꯩꯈꯣꯏꯒꯤ ꯄꯨꯔꯥ ꯁꯪꯁꯥꯔ ꯑꯃ ꯑꯋꯥꯕꯒ ꯂꯣꯏ ꯀꯥꯎꯔꯦ꯫ ꯏꯁꯤꯡ ꯃꯌꯥꯏꯁꯦ ꯌꯧꯔꯛꯄ ꯀꯤꯖꯕꯩ ꯋꯥꯅꯦꯕꯀꯣ꯫ ꯑꯗꯨꯏꯁꯨ ꯑꯋꯥꯕꯒꯗꯤ ꯂꯣꯏ ꯀꯥꯎꯋꯦꯕ꯫ ꯍꯌꯦꯡ ꯀꯩꯅꯣꯗ ꯑꯃꯨꯛ ꯆꯠꯇꯣꯏꯅꯤ꯫ ꯕꯕꯥꯒ꯫ ꯇꯥꯅꯤꯀꯣ ꯅꯪꯒꯤ ꯐꯣꯟꯗꯣ꯫ ꯇꯥꯔꯣꯏ, ꯇꯥꯔꯣꯏ꯫ ꯑꯩꯗꯤ ꯇꯥꯈꯠꯂꯦ꯫ ꯃꯣꯏ ꯃꯔꯨ ꯑꯃꯗꯤ ꯂꯥꯛꯈꯤꯅꯤꯗꯅ꯫ ꯑꯅꯤ ꯑꯃꯨꯛꯀ ꯅꯣꯏ ꯍꯜꯂꯨꯗꯕ ꯌꯥꯔꯣꯏꯌꯦ꯫ ꯌꯧꯗꯣꯔꯦ, ꯌꯧꯗꯣꯔꯦ ꯑꯩꯈꯣꯏꯒꯤ꯫ ꯑꯗꯨꯗꯤ ꯌꯥꯝ ꯅꯛꯑꯦꯅ ꯃꯣꯏꯁꯦ꯫ ꯑꯃꯁꯤꯅ ꯂꯩꯕꯥꯛ ꯆꯥꯎꯗꯦ꯫ ꯁꯣꯝꯒꯤꯁꯤꯅ ꯑꯩꯒꯤ ꯗꯥꯎꯟꯂꯥꯏꯟ ꯂꯥꯡꯒꯤꯅꯤ꯫ ꯁꯤꯗꯤ ꯍꯣꯔꯦꯟ ꯊꯣꯝꯕꯤ ꯍꯜꯂꯛꯑꯒ ꯅꯪ ꯈꯪꯉꯅꯤ꯫ ꯑꯥꯔꯃꯤꯁꯨ ꯂꯩꯕ꯭ꯔꯣ ꯁꯤꯁꯦ? ꯕꯪꯀꯔꯗ ꯂꯩꯁꯦ? ꯁꯤ ꯁꯨꯝ ꯀꯥꯔꯒ ꯁꯨꯝ ꯂꯥꯛꯇꯣꯏꯅꯦ꯫ ꯆꯦꯞꯄꯦ, ꯆꯦꯞꯄꯦ꯫ ꯊꯣꯏꯕꯤ? ꯏꯔꯦꯟꯕꯨꯡꯁꯦ꯫ ꯊꯣꯏꯕꯤ? ꯑꯩ ꯑꯥ ꯌꯧꯔ ꯇꯧꯔꯛꯑꯒꯦ꯫ ꯇꯥꯏ, ꯇꯥꯏ꯫ ꯏꯆꯥꯅꯨꯄꯤ ꯀꯞꯄꯤ ꯆꯠꯅꯤꯡꯉꯦꯅ꯫ ꯃꯊꯪ ꯄꯨꯕꯤꯒꯦ ꯑꯗꯨ꯫ ꯑꯩꯈꯣꯏ ꯍꯦꯔꯣꯏꯅꯤꯗꯣ, ꯏꯆꯥꯅꯨꯄꯤꯗꯣ ꯑꯦꯛꯖꯥꯝ ꯇꯧꯕ꯫ ꯑꯗꯨꯅ ꯁꯤꯁꯨ ꯑꯗꯨꯝ ꯍꯥꯏꯔꯅꯨ꯫ ꯁꯤ ꯀꯥꯔꯛꯁꯦ ꯐꯥꯎꯖꯤꯜꯂꯒ ꯂꯩꯁꯟꯈ꯭ꯔꯦ꯫ ꯑꯦꯛꯖꯥꯝ ꯇꯧꯕꯅꯤꯅꯀꯣ꯫ ꯑꯦꯛꯖꯥꯝ ꯇꯧ꯫ ꯍꯥ? ꯀꯦꯖꯤꯒꯤ ꯍꯟꯖꯤꯜꯍꯟꯕ ꯑꯃꯨꯛ꯫ ꯀꯣꯚꯤꯗꯅ ꯂꯥꯏꯔꯤꯛ ꯇꯝꯕ ꯅꯪꯍꯧꯗ꯭ꯔꯦ꯫ ꯇꯝꯗꯤ ꯇꯝ, ꯃꯤꯡ ꯆꯟꯖꯜꯂꯒ ꯀꯩꯅꯣ ꯇꯧꯍꯧꯗ꯭ꯔꯕ꯫ ꯇꯝꯗꯣ꯫ ꯁꯨꯝ ꯂꯩꯔꯗꯧꯅꯦ꯫ ꯀꯔꯛꯇꯣ ꯐꯥꯎꯔꯁꯦꯅ ꯇꯧ꯫ ꯑꯁꯤꯒꯤ ꯇꯥꯏꯖꯦꯞ ꯊꯨꯔꯤꯁꯦ ꯑꯁꯤꯗ ꯄꯣꯔꯣꯡ ꯆꯪꯉꯦ ꯍꯥꯏꯁꯦ? ꯁꯤꯒꯨꯝꯕꯁꯦ ꯂꯨ ꯊꯨꯝꯕꯅꯤ꯫ ꯑꯁꯤ ꯀꯀꯥ ꯍꯣꯏꯒꯤꯗꯤ ꯊꯨꯡꯗ꯭ꯔꯣ? ꯊꯨꯝꯗꯦ꯫ ꯑꯍꯟ ꯉꯥꯛꯇꯅꯦ ꯊꯨꯝꯃꯤ꯫ ꯀꯩꯅꯣ, ꯁ꯭ꯋꯥꯏꯗꯤ ꯀꯌꯥ ꯌꯥꯎꯔꯝꯃꯣꯏ꯫ ꯍꯣꯔꯦꯟ ꯄꯣꯔꯣꯡꯒꯨꯝꯕ ꯀꯩꯅꯣ ꯇꯧꯔꯣꯏꯗꯣꯏ ꯖꯥꯠꯂꯣ? ꯍꯧꯖꯤꯛꯇꯤ ꯄꯣꯔꯣꯡ ꯐꯪꯉꯔꯣꯏ꯫ ꯄꯣꯔꯣꯡꯁꯦ ꯑꯌꯨꯛꯀꯨꯝꯕ ꯅꯠꯇꯗꯤꯀꯣ꯫ Hi guys. ꯑꯩꯈꯣꯏ ꯀꯩꯅꯣꯒꯤ ꯍꯣꯁꯅꯤꯅꯦ ꯉꯥꯏꯔꯝꯃꯤꯁꯦ꯫ ꯅꯨꯡꯁꯤꯗ꯭ꯔꯣ ꯑꯩꯈꯣꯏ ꯍꯣꯁꯇꯣ? ꯑꯦ, ꯃꯃꯥꯏ꯫ ꯑꯩꯈꯣꯏ ꯀꯨꯞꯇꯅ ꯃꯣꯏ ꯁꯨꯝ ꯑꯃꯨꯛ ꯆꯠꯈꯤ ꯌꯥꯔꯣꯏꯀꯣ? ꯃꯃꯥꯏ ꯀꯛꯄꯁꯦ ꯀꯩꯅꯣꯝ ꯇꯧꯗ꯭ꯔꯥ? ꯀꯔꯤꯅꯣ? ꯑꯗꯨꯝ ꯇꯣꯡꯉꯨ, ꯀꯔꯤꯝ ꯇꯥꯔꯣꯏꯌꯦ, ꯃꯤ ꯂꯣꯏ ꯇꯣꯡꯅꯕꯅꯦ꯫ ꯁꯤ ꯌꯧꯔꯦ꯫ ꯊꯧꯅꯥꯗꯤ ꯊꯤ ꯂꯩꯔꯦ ꯑꯩꯈꯣꯏꯗꯤ꯫ ꯆꯠꯄ ꯈꯣꯠꯄ ꯇꯧꯕꯗ ꯂꯦꯛꯄ ꯆꯥꯕꯗ ꯀꯌꯥ ꯂꯧꯕ ꯈꯣꯠꯄ, ꯑꯗꯩꯗꯤ ꯀꯩꯀꯩꯗꯨꯁꯨ ꯑꯗꯨꯝ ꯈꯪꯉꯅꯤ ꯌꯧꯔꯀꯥꯟꯗ꯫ ꯑꯩ ꯍꯪꯉꯛꯑꯒꯦ ꯃꯣꯏ ꯃꯄꯨꯗꯨꯗ꯫ ꯑꯗ ꯉꯥꯏꯔꯤꯁꯦ꯫ ꯑꯩꯈꯣꯏꯒꯤ ꯀꯩꯅꯣꯅꯤꯅ ꯍꯣꯁꯅꯤꯅꯦ ꯉꯥꯏꯔꯝꯃꯤꯁꯦ꯫ ꯅꯨꯡꯁꯤꯗ꯭ꯔꯣ ꯆꯠꯄꯁꯦ? ꯂꯦꯞꯄꯒꯗꯤ ꯆꯠꯂꯨꯗꯅ ꯅꯪꯁꯨ ꯏꯕꯨꯡꯉꯣ꯫ ꯍꯤꯡꯉꯅꯤ, ꯍꯤꯡꯉꯅꯤ, ꯑꯩꯈꯣꯏ ꯍꯤꯡꯉꯅꯤ꯫ ꯌꯧꯔꯦ, ꯌꯧꯔꯦ꯫ ꯇꯪꯈꯥꯏ ꯆꯣꯠꯂꯦ, ꯆꯪꯁꯦꯀꯣ꯫ ꯂꯣꯏꯔꯣ ꯀꯥꯎꯟꯇꯔ꯫ ꯄꯤꯡ ꯀꯥꯎꯟꯇꯔ꯫ ꯁꯦ ꯂꯥꯛꯑꯣ, ꯋꯥꯍꯪ ꯈꯔ ꯍꯪꯖꯒꯦ, ꯏꯆꯦ ꯏꯕꯦꯝꯃ꯫ ꯐꯝꯁꯦ ꯀꯩꯅꯣ, ꯂꯦꯞꯁꯤꯔꯣ, ꯐꯝꯁꯤꯔꯣ? ꯐꯝꯃꯁꯦ, ꯑꯩ ꯐꯝꯃꯣ, ꯐꯝꯃꯒ ꯑꯗꯨꯝ ꯍꯪꯉꯁꯨ ꯌꯥꯏ꯫ ꯂꯦꯞꯁꯤꯗ꯫ ꯍꯤ ꯇꯣꯡꯉꯛꯄꯗ ꯃꯤꯍꯨꯟꯁꯦ ꯇꯤꯡ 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 ꯆꯣꯡꯉꯦ, ꯇꯪꯈꯥꯏ ꯑꯃ ꯌꯧꯔꯛꯑꯅꯤꯕ ꯑꯥꯗ꯫ ꯂꯥꯎꯒꯦ ꯂꯥꯎꯒꯦ ꯇꯧꯗ꯭ꯔꯣ? ꯇꯧꯔꯤꯅꯦ꯫ ꯍꯩꯔꯛꯄꯗꯨꯒꯤ ꯑꯩꯗꯤ ꯃꯨꯁꯜꯂꯕ꯭ꯔꯥ ꯍꯥꯏꯅ ꯄꯥꯈꯠꯂꯦ꯫ ꯁꯤ ꯄ꯭ꯔꯥꯏꯁꯁꯦꯀꯣ, ꯗꯦ ꯇꯥꯏꯝꯒꯤ ꯑꯣꯏꯇꯥꯔꯒꯗꯤ ꯗꯦꯒꯤꯗꯤꯀꯣ 3000 ꯂꯧꯋꯦꯕ꯫ 3000 ꯍꯥꯏꯁꯦ ꯇꯤꯝ ꯑꯃꯗꯅꯤꯀꯣ, ꯗꯦꯒꯤ ꯃꯤ 10 ꯐꯥꯎꯒꯤ ꯃꯅꯨꯡꯗ 3000 ꯂꯧꯋꯦ꯫ ꯀꯤꯆꯟ ꯀꯩꯀꯥ ꯂꯣꯏ ꯌꯥꯎꯔꯦ꯫ ꯑꯗꯨꯗꯤ ꯀꯤꯆꯟ ꯆꯥꯔꯖꯦꯁ 1000 ꯆꯥꯔꯖꯦꯁ ꯂꯩꯌꯦꯕꯀꯣ, ꯑꯗꯨ ꯂꯣꯏ ꯌꯥꯎꯔꯦ꯫ ꯃꯤ 10 ꯐꯥꯎ ꯃꯅꯨꯡ, ꯃꯤ ꯃꯉꯥ ꯑꯣꯏꯒꯦꯔꯥ ꯇꯔꯦꯠ ꯑꯣꯏꯒꯦꯔꯥꯀꯣ, ꯏꯌꯥ ꯌꯥꯔꯦ꯫ ꯑꯗꯨꯒ ꯅꯥꯏꯠ ꯁ꯭ꯇꯦꯒꯤ ꯑꯣꯏꯇꯥꯔꯒꯗꯤ ꯄꯨꯡ 4ꯗ ꯆꯦꯛ ꯏꯟ ꯇꯧꯔꯅꯦꯕꯀꯣ, ꯑꯗꯨꯒ ꯍꯌꯦꯡꯒꯤ ꯄꯨꯡ 11:30, 12 ꯑꯗꯨꯋꯥꯏꯗ ꯆꯦꯛ ꯑꯥꯎꯠ ꯇꯧꯒꯗꯕ꯫ ꯑꯗꯨ ꯄ꯭ꯔꯥꯏꯁꯅ ꯃꯤ ꯑꯃꯃꯝꯒꯤ 500, 500 ꯑꯣꯏꯅꯤꯕ ꯂꯩꯕꯒꯤꯁꯦ꯫ ꯑꯗꯨꯒ ꯀꯤꯆꯟꯒꯤ ꯆꯥꯔꯖꯦꯁꯁꯦ 1000 ꯑꯣꯏꯗꯣꯏꯅꯦꯕ꯫ ꯑꯗꯣ ꯀꯤꯆꯟꯒꯤ 1000ꯁꯤꯗ ꯅꯥꯏꯠꯀꯤꯁꯨ? ꯍꯥ? ꯅꯥꯏꯠꯀꯤꯁꯨ? ꯅꯥꯏꯠꯀꯤꯁꯨ꯫ ꯅꯥꯏꯠ ꯁ꯭ꯇꯦꯒꯤꯁꯨ꯫ ꯅꯥꯏꯠꯀꯤꯁꯨ 1000 ꯑꯣꯏꯅꯤ꯫ ꯑꯗꯨꯗ ꯁꯦꯜꯐ ꯁꯔꯚꯤꯁꯇꯤ ꯇꯧꯖꯒꯗꯕ, ꯏꯁꯥꯅ ꯊꯣꯡꯖꯒꯗꯕꯀꯣ, ꯆꯦꯡ ꯀꯩꯀꯥ ꯄꯨꯖꯔꯛꯑꯒꯀꯣ꯫ ꯌꯨꯝꯅꯦꯕ ꯑꯣꯏꯗꯣꯏꯁꯦ꯫ ꯌꯨꯝꯅꯦꯕ, ꯅꯣꯡꯃ ꯉꯥꯛꯇꯪ ꯑꯣꯏꯗꯣꯏꯁꯦ꯫ ꯑꯗꯨ ꯂꯧꯕꯨꯛ ꯃꯌꯥꯏꯗ꯫ ꯀꯣ꯫ ꯂꯧꯕꯨꯛ ꯃꯌꯥꯏ꯫ ꯂꯧꯕꯨꯛ ꯃꯌꯥꯏ ꯑꯗꯨ ꯅꯠꯇꯦ꯫ ꯂꯧꯕꯨꯛ ꯃꯌꯥꯏ ꯍꯥꯏꯕ ꯅꯠꯇꯦ꯫ ꯑꯗꯨꯁꯨ ꯏꯁꯤꯡ ꯃꯌꯥꯏꯗ꯫ ꯂꯣꯛꯇꯥꯛ ꯃꯌꯥꯏꯗ ꯍꯥꯏꯕ꯫ ꯂꯣꯛꯇꯥꯛ ꯃꯌꯥꯏꯗ ꯌꯨꯝ ꯑꯣꯏꯗꯣꯏꯅꯦꯕ꯫ ꯍꯣꯏ꯫ ꯑꯗꯨꯒ ꯑꯗꯨꯝ ꯑꯩꯈꯣꯏꯗ ꯆꯥꯛ ꯏꯟꯁꯥꯡ ꯁꯥꯔꯚꯤꯁ ꯑꯗꯨꯝ ꯇꯧꯕꯤꯌꯨ ꯍꯥꯏꯕ ꯌꯥꯏꯌꯦꯕꯀꯣ꯫ ꯌꯥꯏ꯫ ꯌꯥꯕꯁꯦ ꯀꯩꯅꯣ ꯇꯧꯋꯦ, ꯃꯤ ꯑꯃꯃꯝꯒꯤ ꯆꯥꯔꯖꯦꯁꯁꯦ 1500, ꯕꯣꯠ ꯆꯥꯔꯖꯦꯁ ꯀꯩꯀꯥ ꯂꯣꯏ ꯌꯥꯎꯔꯦ ꯑꯗꯨꯗ꯫ ꯂꯩꯕꯁꯨ ꯌꯥꯎꯔꯦ, ꯆꯥꯕꯁꯨ ꯌꯥꯎꯔꯦ, ꯑꯗꯨ ꯕꯣꯠ ꯆꯥꯔꯖꯦꯁꯁꯨ ꯌꯥꯎꯔꯦ, 1500 ꯁꯤꯗ ꯃꯤ ꯑꯃꯃꯝꯒꯤ꯫ ꯌꯥꯏ, ꯀꯩꯁꯨ ꯀꯥꯏꯗꯦ꯫ ꯀꯩꯁꯨ ꯀꯥꯏꯗꯦ꯫ ꯌꯥꯝ ꯁ꯭ꯇꯦ ꯑꯃꯒꯤ ꯅꯠꯇ꯭ꯔꯥ? ꯐꯩ ꯌꯥꯝ꯫ ꯌꯧꯔꯛꯑꯦꯗ꯫ ꯁꯤ ꯑꯉꯥꯡꯁꯤꯒꯤ ꯃꯔꯣꯟ ꯑꯝꯇꯪ ꯇꯥꯎꯅꯦ꯫ ꯑꯗꯨꯗꯤ ꯃꯈꯥ ꯇꯥꯕ ꯑꯗꯨꯝ ꯌꯦꯡꯉꯨꯔꯁꯦ꯫ ꯃꯈꯥ ꯇꯥꯕꯁꯤ ꯌꯦꯡꯉꯣ꯫ ꯑꯀꯣꯏꯕꯗ ꯌꯦꯡꯉꯨꯔꯁꯤ ꯂꯥꯛꯑꯣ꯫ ꯕꯦꯗꯔꯨꯝ ꯑꯩ ꯉꯁꯥꯏ ꯆꯦꯛꯇꯤ ꯇꯧꯔꯦ꯫ ꯍꯣꯜꯁꯦ ꯑꯗꯨꯝ ꯕꯥꯔꯗꯦ ꯄꯥꯔꯇꯤꯒꯨꯝꯕ, ꯑꯗꯨꯒ ꯑꯗꯨꯝ ꯕꯤꯖꯤꯅꯦꯁ ꯃꯤꯇꯤꯡꯒꯨꯝꯕ ꯑꯣꯏꯔꯁꯨ ꯇꯧꯔꯁꯨ ꯌꯥꯔꯦ꯫ ꯆꯥꯎꯔꯦꯕ ꯁꯤꯁꯦꯀꯣ, ꯑꯗꯨꯝ ꯑꯦꯔꯦꯟꯖ ꯇꯧꯕ ꯌꯥꯔꯦ꯫ ꯑꯗꯨꯒ ꯁꯤꯅ ꯕꯦꯗꯔꯨꯝ ꯑꯃ ꯂꯩꯔꯦ ꯁꯤꯗ, ꯀꯥ ꯑꯃꯅꯦꯀꯣ꯫ ꯀꯥ ꯑꯃꯁꯤꯗ ꯕꯦꯗꯔꯨꯝꯁꯦ ꯁꯤ ꯂꯩꯔꯦꯀꯣ꯫ ꯑꯗꯣ ꯃꯤ ꯆꯤꯁ, ꯃꯤ 10 20 ꯇꯨꯝ ꯌꯥꯅꯤ ꯍꯣꯏ, ꯁꯤꯗꯤ꯫ ꯇꯨꯝꯕ ꯑꯗꯨꯝ ꯌꯥꯔꯦ꯫ ꯑꯗꯨꯒ ꯑꯁ, ꯇꯨꯝ ꯌꯥꯅꯤ꯫ ꯌꯥꯝ ꯏꯪꯅ ꯅꯨꯡꯉꯥꯏꯅꯤ꯫ ꯚ꯭ꯌꯨ ꯁꯤꯗꯒꯤ ꯌꯦꯡꯉꯣ꯫ ꯕꯖꯥꯔꯗꯣ ꯌꯦꯡꯉꯣ ꯁꯤꯗꯒꯤ꯫ ꯑꯗꯨꯅꯦ ꯇꯣ꯫ ꯏꯪꯁꯨ ꯌꯥꯝ ꯏꯪꯗ꯭ꯔꯥ? ꯏꯪ ꯏꯪ ꯂꯥꯎꯗꯣꯏꯅꯦ ꯍꯥꯏꯕ꯫ ꯂꯦꯛꯎꯔꯅꯤ ꯑꯩ꯫ ꯂꯦꯛꯎꯔꯅꯤ꯫ ꯊꯣꯡ ꯂꯣꯏ ꯄꯥꯜꯂꯦꯀꯣ꯫ ꯊꯣꯡ ꯄꯥꯟꯕ ꯈꯪꯗꯕ ꯌꯥꯎꯕꯅꯦꯕ꯫ ꯊꯣꯡ ꯄꯥꯜꯂꯦ, ꯊꯣꯡ ꯄꯥꯜꯂꯦ꯫ ꯄꯨꯝꯅꯃꯛ ꯊꯣꯡ ꯄꯥꯜꯂꯦ꯫ ꯁꯤꯗ ꯍꯣꯜ ꯑꯣꯏꯔꯅꯤ꯫ ꯃꯁꯤꯡꯒꯤ ꯃꯇꯨꯡ ꯏꯟꯅ ꯑꯦꯔꯦꯟꯖ ꯇꯧꯗꯣꯏꯅꯦꯕ ꯕꯦꯗꯁꯦ꯫ ꯃꯥꯅꯦ, ꯃꯥꯅꯦ꯫ ꯑꯗꯩ ꯁꯣꯝꯗꯁꯨ ꯑꯩ ꯉꯁꯥꯏ ꯎꯠꯂꯛꯄꯗꯣ꯫ ꯍꯣꯏ, ꯁꯣꯝꯗꯁꯨ꯫ ꯑꯗꯩꯗꯤ ꯊꯣꯡ, ꯑꯗꯩ ꯁꯣꯝ ꯃꯅꯤꯡ ꯆꯠꯈ꯭ꯔꯀꯥꯟꯗ ꯁꯤ ꯋꯥꯁꯔꯨꯝ꯫ ꯁꯤ ꯋꯥꯁꯔꯨꯝ꯫ ꯋꯥꯁꯔꯨꯝꯒ ꯍꯥꯏꯐꯦꯠ ꯎꯠꯂꯣ, ꯌꯥꯝ ꯀꯟꯅ ꯎꯠꯇ꯭ꯔꯁꯨ꯫ ꯋꯥꯁꯔꯨꯝꯒꯤ ꯁꯨꯃꯥꯏꯅ ꯂꯩ꯫ ꯋꯦꯁꯇꯔꯟ ꯇꯣꯏꯂꯦꯠꯅꯤ꯫ ꯑꯗꯒꯤ ꯁꯤꯅꯁꯨ ꯑꯗꯨꯝ ꯃꯤ ꯌꯥꯝꯗꯕ, ꯁ꯭ꯃꯣꯜ ꯐꯦꯃꯤꯂꯤꯒꯤ꯫ ꯁ꯭ꯃꯣꯜ ꯐꯦꯃꯤꯂꯤꯒꯤ꯫ ꯁ꯭ꯃꯣꯜ ꯐꯦꯃꯤꯂꯤꯒꯤ ꯇꯥꯔꯦ ꯁꯤꯅ꯫ ꯁꯤꯗ ꯑꯝꯇ ꯂꯥꯛꯑꯣ ꯊꯣꯡꯅꯥꯎꯗ꯫ ꯃꯥ! ꯁꯤ ꯌꯦꯡꯉꯣ꯫ ꯑꯩꯈꯣꯏ ꯍꯧꯖꯤꯛ ꯑꯩꯈꯣꯏꯗ ꯐꯥꯎꯔꯤꯕ ꯐꯤꯜꯁꯦ ꯃꯌꯥꯝꯁꯨ ꯐꯥꯎꯕꯤꯌꯨ ꯍꯥꯏꯗꯤ ꯐꯥꯎꯕꯤꯌꯣꯌꯦ꯫ ꯃꯌꯥꯝꯁꯨ ꯂꯥꯛꯄꯤꯌꯨ꯫ ꯂꯥꯛꯄꯤꯌꯨ ꯃꯌꯥꯝꯁꯨ ꯁꯤꯗ ꯑꯁꯦꯡꯕ꯫ ꯁꯤ ꯑꯁ ꯊꯤ ꯅꯨꯡꯉꯥꯏ, ꯊꯤ ꯅꯨꯡꯉꯥꯏ꯫ ꯑꯗꯩꯗꯤ ꯐꯣꯟ ꯅꯝꯕꯔ ꯀꯩꯀꯥ ꯗꯤꯁꯀ꯭ꯔꯤꯞꯁꯟꯗ ꯍꯥꯞꯆꯔꯝꯃꯒꯦ꯫ ꯁꯤꯗꯩꯗ ꯂꯣꯏ ꯍꯥꯞꯆꯔꯝꯃꯒꯦ꯫ ꯃꯌꯥꯝ ꯀꯟꯇꯦꯛ ꯇꯧꯁꯟꯕꯤꯔꯣ꯫ ꯑꯗꯨꯒ ꯃꯌꯥꯝꯁꯨ ꯂꯥꯛꯄꯤꯔꯣ ꯃꯊꯪ ꯑꯁꯨꯝ ꯁꯨꯇꯤꯒꯨꯝꯕ ꯂꯩꯕ, ꯑꯗꯩ ꯑꯃ ꯑꯃ ꯅꯨꯡꯉꯥꯏꯇ꯭ꯔꯥ? ꯈꯪꯉꯤꯁꯦ꯫ ꯉꯥꯏꯍꯥꯛꯇꯪ ꯇꯨꯝꯕ ꯂꯩꯊꯣꯛꯑꯁꯤꯔ? ꯇꯨꯝꯃꯁꯨ ꯌꯥꯝ ꯑꯩꯈꯣꯏꯗꯤ ꯇꯨꯝꯃꯅꯤ ꯈꯪꯗꯦ꯫ ꯑꯩꯈꯣꯏꯗꯤ ꯈꯪꯗꯦ ꯑꯩꯈꯣꯏ꯫ ꯍꯥꯏꯗꯤ ꯆꯤꯛꯀꯟ ꯆꯥꯒꯦ ꯊꯣꯡꯖꯔꯅꯤꯗꯅ꯫ ꯑꯣꯛ ꯆꯥꯒꯦ ꯍꯥꯏꯔꯁꯨ ꯉꯥ ꯆꯥꯒꯦ ꯀꯩꯗꯧꯒꯦ ꯍꯥꯏꯅꯣ? ꯃꯥ ꯆꯥꯛ, ꯑꯉꯥꯡ ꯆꯥꯛ ꯄꯤꯖꯔꯁꯦ꯫ ꯆꯥꯛ ꯂꯥꯝ꯫ ꯀꯩ ꯐꯥꯎꯕꯤꯒꯦ? ꯌꯥꯝ ꯅꯨꯡꯉꯥꯏꯌꯦ, ꯋꯥꯈꯜꯁꯦ ꯌꯥꯝ ꯅꯨꯡꯉꯥꯏꯌꯦ꯫ ꯑꯩꯈꯣꯏꯒꯤ ꯕꯤꯖꯤꯅꯦꯁꯅ ꯃꯔꯝ ꯑꯣꯏꯔꯀꯥꯟꯗ ꯑꯩꯈꯣꯏ ꯆꯥꯕ ꯊꯛꯄ, ꯑꯗꯒꯤ ꯑꯩꯈꯣꯏ ꯗꯥꯎꯟꯂꯥꯏꯟ ꯃꯌꯥꯝꯁꯦ ꯂꯥꯛꯑꯣ, ꯑꯩꯈꯣꯏ ꯉꯥꯏꯔꯦ꯫ ꯍꯤ ꯑꯃ ꯆꯠꯈ꯭ꯔꯕꯅꯦ꯫ ꯂꯣꯛꯇꯥꯛ ꯃꯌꯥꯏꯒꯤ ꯇꯨꯝꯕꯩ꯫ ꯈꯣꯏ ꯆꯣꯞꯇꯣꯔꯤꯕꯔꯣ? ꯐꯝ ꯊꯔꯛꯏꯕ꯫ ꯐꯝ ꯏꯁꯤꯡ ꯆꯪꯉꯛꯏꯁꯦ ꯌꯦꯡꯉꯨ꯫ ꯆꯠꯈ꯭ꯔꯣ꯫ ꯁꯤꯗ ꯉꯥ ꯃꯌꯥꯝ ꯆꯦꯜꯂꯤꯁꯦ ꯑꯃꯐꯥꯎ ꯐꯥ ꯉꯝꯗꯕꯅꯦꯕ꯫ ꯆꯤꯡꯈꯠꯂꯨꯅꯦ, ꯑꯦ, ꯆꯤꯡꯈꯠꯂꯨꯅꯦ, ꯑꯁ꯫ ꯉꯥꯏꯈꯣ, ꯅꯠꯇꯦꯗ꯫ ꯉꯥꯏꯈꯣ, ꯂꯥꯛꯑꯣ, ꯂꯥꯛꯑꯣ꯫ ꯅꯪ ꯇꯥꯏꯃꯤꯡ ꯌꯥꯝ ꯆꯥꯗꯦ ꯅꯪꯒꯤꯗꯣ꯫ ꯀꯌꯥꯝ ꯐꯥ ꯉꯝꯗꯕꯅꯣ ꯅꯪ ꯀꯩꯗꯧ ꯌꯦꯡꯉꯨ ꯅꯪ꯫ ꯅꯪꯒꯤꯗꯣ ꯇꯥꯏꯃꯤꯡ ꯆꯥꯗꯦ, ꯑꯩ ꯑꯃꯨꯛ ꯊꯣꯛꯀꯦ꯫ ꯁꯣꯂꯔ ꯀꯩꯀꯥ ꯂꯩꯔꯦ, ꯑꯗꯒꯤ ꯎꯗ꯭ꯔꯤꯅꯦ, ꯑꯗꯒꯤ ꯑꯦꯛꯁꯇ꯭ꯔꯥ ꯊꯥꯅꯤꯡꯉꯒꯁꯨ ꯂꯩꯔꯦ, ꯑꯗꯒꯤ ꯅꯦꯆꯔꯦꯜ AC ꯄꯥꯜꯂꯤꯕꯅꯤ ꯇꯨ ꯁꯤꯗ ꯐꯦꯟꯒꯨꯝꯕ ꯍꯥꯞꯇ꯭ꯔꯁꯨ ꯌꯥꯔꯦ꯫ ꯍꯥꯏ, ꯃꯄꯨꯅꯦ ꯃꯥ ꯇꯨ꯫ ꯁꯤꯒꯤ ꯍꯠꯁꯤꯒꯤ ꯃꯄꯨꯅꯦ ꯅꯠꯇ꯭ꯔꯥ? हिंदी में बोलो। हिंदी, ꯅꯄꯨ ꯄꯣꯊꯥꯅꯔꯦ ꯃꯌꯥꯝ꯫ ꯂꯟꯆꯦꯟꯕꯤ ꯑꯩꯒ ꯐ꯭ꯔꯦꯟꯅꯤ, ꯑꯩꯒ ꯐ꯭ꯔꯦꯟ ꯂꯟꯆꯦꯟꯕꯤ꯫ ꯌꯧꯔꯛꯄꯒꯤ ꯅꯨꯡꯉꯥꯏꯔꯦ, ꯅꯨꯡꯉꯥꯏꯔꯦ, ꯅꯨꯡꯉꯥꯏꯔꯦ꯫ ꯄꯨꯔꯥ ꯑꯩꯈꯣꯏꯒꯤ ꯇꯨꯝꯕꯨ ꯇꯨꯝꯈ꯭ꯔꯦ ꯑꯩꯈꯣꯏꯅꯦꯗꯤ꯫ ꯅꯨꯡꯉꯥꯏ, ꯀꯥꯗ ꯇꯨꯝꯃꯤꯕ꯫ ꯊꯤ ꯅꯨꯡꯉꯥꯏꯗ꯫ ꯀꯗꯥꯏꯗꯩ? ꯉꯥ ꯅꯨꯡ ꯀꯩ ꯁꯥ ꯅꯨꯡ ꯄꯨꯔꯛꯑꯒ ꯁꯦꯝꯅꯕ ꯁꯥꯗꯟ ꯂꯩꯔꯦ꯫ ꯁꯥꯗꯟ꯫ ꯁꯥꯗꯟ꯫ ꯁꯥꯒꯤ ꯗꯟ, ꯁꯥꯗꯟ꯫ ꯁꯤ ꯃꯃꯤꯡꯁꯦ ꯅꯣꯏ ꯁꯤ ꯄꯣꯁꯇꯔ ꯊꯦꯠꯇꯣꯏ ꯅꯠꯇ꯭ꯔꯣ ꯁꯤꯗ? ꯑꯗꯣ ꯀꯩ ꯃꯃꯤꯡ? ꯍꯠꯁꯦ ꯀꯩ ꯃꯃꯤꯡ ꯍꯥꯏꯗꯣꯏꯅꯣ? ꯂꯣꯛꯇꯥꯛ ꯏꯃꯥ ꯌꯥꯏꯐꯀꯣꯜ꯫ ꯂꯣꯛꯇꯥꯛ ꯏꯃꯥ ꯌꯥꯏꯐꯀꯣꯜ ꯄꯣꯊꯥꯁꯪ꯫ ꯍꯥꯏ꯫ ꯂꯣꯛꯇꯥꯛ ꯏꯃꯥ ꯌꯥꯏꯐꯀꯣꯜ ꯄꯣꯊꯥꯁꯪꯗ ꯂꯥꯛꯑꯣ꯫ ꯂꯥꯛꯑꯣ, ꯅꯨꯡꯉꯥꯏꯅ ꯄꯣꯊꯥꯕꯤꯔꯣ, ꯂꯩꯕꯤꯔꯣ꯫ ꯗꯤꯁꯀ꯭ꯔꯤꯞꯁꯟꯗ ꯅꯝꯕꯔꯁꯨ ꯍꯥꯞꯄꯝꯃꯒꯦ, ꯀꯩꯀꯩ ꯂꯣꯏ ꯍꯥꯞꯆꯔꯝꯃꯒꯦ, ꯗꯤꯇꯦꯜꯁ ꯑꯣꯏꯕꯈꯩ꯫ ꯅꯆꯥꯅꯨꯄꯤꯗꯣ ꯁꯤꯗ꯫ ꯍꯥꯏꯔꯛꯑꯣ ꯁꯤꯗ ꯍꯥꯏꯅꯤꯡꯕ꯫ ꯊꯤꯗꯕꯅꯦꯍꯦ꯫ ꯌꯥꯝ ꯐꯖꯕ ꯃꯐꯝ ꯑꯃꯗ ꯍꯧꯖꯤꯛ ꯍꯧꯖꯤꯛꯁꯦ ꯑꯩꯈꯣꯏ, ꯃꯊꯪ ꯃꯊꯪꯒ ꯂꯩ꯫ ꯋꯥꯟ, ꯇꯨ, ꯊ꯭ꯔꯤ꯫ ꯌꯥꯝ ꯅꯨꯡꯉꯥꯏ꯫ ꯏꯃꯥ, ꯄꯔꯦꯡ ꯄꯔꯦꯡ ꯁꯤ꯫ ꯃꯥꯅꯦ ꯍꯥꯏꯕ꯫ ꯑꯩꯈꯣꯏꯒꯤ ꯄꯔꯦꯡ ꯁꯥꯏ ꯍꯥꯏꯗꯕꯤꯅꯦ꯫ ꯅꯪꯁꯨ ꯌꯥꯎꯒꯦꯔꯣ, ꯌꯥꯎꯔꯣ? ꯑꯩꯈꯣꯏ ꯏꯅꯥꯎꯄꯤꯒꯤ ꯆꯦꯅꯦꯜꯁꯦ ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ, ꯁꯤꯌꯔꯁꯨ ꯇꯧꯕꯤꯔꯝꯃꯨ꯫ ꯁꯤꯌꯔꯁꯨ ꯇꯧꯕꯤꯔꯝꯃꯨ꯫ ꯅꯨꯡꯉꯥꯏꯔꯒꯗꯤ ꯅꯨꯡꯉꯥꯏꯔꯒꯗꯤ ꯀꯃꯦꯟ ꯇꯧꯕꯤꯔꯝꯃꯨ꯫ ꯏꯆꯥ ꯊꯣꯏ, ꯅꯪ ꯍꯥꯏꯌꯣ꯫ ꯃꯐꯝꯁꯤꯁꯨ, ꯃꯐꯝ ꯍꯥꯏꯔꯣ, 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 ꯍꯥꯏꯔꯣ꯫ ꯅꯪ ꯍꯥꯏꯔꯣ꯫ वीडियो को लाइक करो, सब्सक्राइब करो ꯇꯧ꯫ ꯑꯗꯨꯒ ꯃꯐꯝꯁꯤꯁꯨ ꯂꯥꯛꯄꯤꯔꯣ꯫ ꯆꯤꯆꯦꯒꯤ ꯃꯐꯝꯁꯦ ꯌꯥꯝ ꯅꯨꯡꯉꯥꯏ꯫ ꯑꯗꯨꯝ ꯀꯣ, ꯌꯥꯝꯅ ꯀꯩꯁꯨ ꯌꯥꯝ ꯂꯥꯞꯄꯁꯨ ꯑꯣꯏꯗꯦ꯫ ꯁꯣꯔꯣꯛꯇꯒꯤ ꯀꯩꯁꯨ ꯌꯥꯝ ꯂꯥꯞꯄꯁꯨ ꯑꯣꯏꯗꯦ꯫ ꯑꯗꯨꯒ ꯑꯗꯨꯝ ꯂꯥꯛꯑꯒ ꯅꯣꯡꯃꯒ ꯂꯩꯕ ꯈꯣꯠꯄ ꯌꯥꯝ ꯅꯨꯡꯉꯥꯏꯗꯣꯏꯖꯥꯠꯅꯦ꯫ ꯂꯥꯛꯅꯔꯣ ꯃꯌꯥꯝ꯫ ꯑꯩꯁꯨ, ꯍꯥ? ꯑꯩꯁꯨ ꯌꯥꯔꯒꯗꯤ ꯉꯁꯤ ꯂꯦꯛꯀꯦ ꯇꯧꯕꯅꯦ, ꯑꯗꯨ ꯌꯥꯗ꯭ꯔꯦ꯫ ꯑꯩ ꯁꯤꯗꯩ ꯀꯥꯞꯄꯛꯑꯒꯦ꯫ ꯀꯗꯥꯏꯗꯒꯤ? ꯑꯗꯨ ꯀꯥꯏ ꯂꯩꯗꯣꯏꯅꯣ? ꯑꯩ ꯀꯥꯏ ꯂꯩꯗꯣꯏꯅꯣ? ꯐꯣꯇꯣ ꯁꯨꯠ ꯇꯧꯒꯦ, ꯐꯣꯇꯣ ꯁꯨꯠ꯫ ꯂꯧꯋꯦ꯫ ꯑꯩ ꯅꯪꯉꯣꯟꯗꯅꯦ ꯄꯨꯊꯣꯛꯑꯦ ꯃꯃꯥꯡꯗ ꯅꯪꯕꯣ꯫ ꯑꯗꯨ ꯃꯇꯤꯛꯇꯨꯔꯣ ꯂꯧꯗꯣꯏꯁꯦ? ꯕꯤꯍꯥꯏꯟ ꯗ ꯁꯤꯟꯁꯦ꯫ ꯁꯥꯏꯂꯣ, ꯁꯥꯏꯂꯣ, ꯁꯥꯏꯗ ꯅꯝꯃꯣ꯫ ꯁꯤ ꯃꯈꯥ ꯂꯧꯁꯤꯀꯣ꯫ ꯑꯩꯈꯣꯏ ꯕꯤꯍꯥꯏꯟ ꯗ ꯁꯤꯟꯁꯤꯗꯤ ꯀꯩꯅꯣꯝꯅꯤ꯫ ꯁꯨꯝ ꯊꯧꯈꯤ ꯗ꯭ꯔꯥꯏꯚꯔꯁꯤꯅ꯫ ꯌꯥꯔꯦ꯫ ꯋꯥꯟ, ꯇꯨ, ꯊ꯭ꯔꯤ, ꯍꯧꯔꯦ, ꯍꯧꯔꯦ꯫ ꯉꯥꯏꯈꯣ, ꯐꯤꯒ ꯇꯥꯔꯦ꯫ ꯃꯅꯤꯡ ꯈꯔ ꯍꯟꯊꯕꯤꯌꯣ꯫ ꯀꯩꯅꯣ ꯇꯧꯔꯦ? ꯃꯅꯤꯡ ꯍꯟꯖꯤꯜꯂꯛꯑꯅꯤ ꯃꯤ ꯀꯩꯅꯣ꯫ ꯁꯨꯝ ꯍꯣꯜꯂꯣ꯫ ꯑꯗ ꯈꯥꯛ ꯂꯦꯡꯕꯕꯨ꯫ ꯑꯗ ꯑꯩꯈꯣꯏ ꯁꯤꯟꯒꯤꯗꯃꯛꯇ꯫ ꯉꯥꯏꯈꯣ, ꯄꯣꯊꯥ꯫ ꯆꯦꯜ ꯑꯝꯇ ꯊꯝꯃꯣ꯫ ꯑꯩꯈꯣꯏ ꯁꯨꯝ ꯂꯥꯞꯊꯣꯛꯈ꯭ꯔꯦ꯫ ꯄꯥꯏꯍꯟꯒꯦ ꯇꯧꯕ ꯑꯩꯅ꯫ ꯌꯥꯗꯦ, ꯃꯃꯜ ꯇꯧꯔ ꯍꯥꯏꯗꯣꯏꯅꯦꯁꯦ꯫ ꯍꯥꯏꯗꯣꯏꯅꯦꯁꯦ ꯅꯪ, ꯌꯥꯔꯦ, ꯌꯥꯔꯦ꯫ ꯋꯥꯟ, ꯇꯨ, ꯊ꯭ꯔꯤ, ꯌꯥꯔꯦ, ꯌꯥꯔꯦ꯫ ꯌꯥꯔꯦꯀꯣ꯫ ꯌꯥꯔꯦ꯫ ꯎꯞꯄꯒꯗꯤ ꯇꯥꯅꯨ꯫ ꯆꯠꯇꯣꯏꯒꯤ ꯇꯧꯔꯦ, ꯂꯣꯏꯔꯒ ꯍꯧꯖꯤꯛ꯫ ꯉꯁꯥꯏꯗꯒꯤ ꯉꯥ, ꯉꯥꯏꯈꯣ, ꯉꯥꯏꯈꯣ, ꯌꯦꯡꯒꯦ, ꯌꯦꯡꯒꯦ, ꯌꯦꯡꯒꯦ꯫ ꯑꯃ ꯐꯥꯒꯦ ꯂꯥꯎꯋꯦ꯫ ꯁꯨꯃꯥꯏꯅ ꯇꯧꯔ ꯌꯥꯜꯂꯣ꯫ Try, try again at last ꯍꯥꯏꯗꯨꯅꯤꯅꯦ꯫ ꯍꯥꯏꯁꯦ꯫ ꯉꯥ ꯐꯥꯒꯦ ꯌꯦꯡꯉꯨꯀꯣ, ꯉꯁꯥꯏꯗꯒꯤ꯫ ꯅꯝꯒꯦꯁꯦ, ꯅꯝꯒꯦꯁꯦ꯫ ꯏꯕꯨꯡꯉꯣ, ꯆꯠꯀꯦꯁꯦ꯫ ꯃꯊꯪꯗꯗꯤ ꯏꯟ ꯑꯣꯏꯅ ꯄꯨ ꯂꯥꯛꯀꯗꯕꯅꯦ꯫ ꯍꯣꯏ, ꯏꯟ ꯑꯣꯏꯅ꯫ ꯏꯕꯨꯡꯉꯣ, ꯅꯪ ꯇꯥꯅꯤ꯫ ꯏꯆꯥ꯫ ꯂꯥꯛꯄ ꯅꯨꯡꯉꯥꯏꯇꯦ꯫ ꯀꯣ? ꯑꯗꯨꯅꯦ ꯍꯥꯏꯁꯦ꯫ ꯉꯥ ꯐꯥꯗꯣꯔꯤ ꯍꯧꯖꯤꯛ꯫ ꯑꯁ, ꯇꯨ ꯁꯤ ꯉꯥꯅꯥꯎꯁꯤꯅꯦꯕ ꯃꯥꯅ ꯐꯥꯏ ꯍꯥꯏꯁꯦ꯫ ꯇꯨ꯫ ꯑꯩꯒꯤ ꯍꯥꯏꯗꯦ ꯍꯥꯏꯕ꯫ ꯕꯕꯥ ꯆꯠꯂꯨꯈꯤꯒꯦ, ꯀꯣꯟꯅ ꯍꯌꯦꯡ ꯐꯖꯅꯅꯦ ꯐꯦꯃꯤꯂꯤ ꯄꯨꯂꯞ ꯄꯨꯟꯅ ꯂꯥꯛꯑꯒꯦ꯫ ꯑꯩ ꯐꯥꯔꯤꯁꯦ ꯌꯦꯡꯉꯨ ꯇꯨ꯫ ꯆꯨꯝꯂꯤ ꯂꯥꯛꯑꯣ꯫ ꯑꯉꯥꯡ ꯇꯨꯏꯁꯟ ꯂꯩ ꯍꯥꯏ꯫ ꯑꯩ ꯐꯥꯔꯤꯅꯦ ꯉꯣ꯫ ꯐꯥ ꯂꯩꯔꯕ? ꯑꯩ ꯍꯌꯦꯡ ꯂꯥꯛꯀꯦꯁꯦ, ꯅꯤꯅꯦ ꯍꯌꯦꯡ ꯂꯥꯛꯀꯦꯁꯦ꯫ ꯅꯣ, ꯀꯥꯏ꯫ ꯅꯣ ꯍꯥꯏꯁꯦ꯫ ꯏꯆꯥꯅꯨꯄꯤ ꯄꯨꯔꯛꯑꯝꯃꯗꯤ ꯉꯁꯤ ꯂꯦꯛꯑꯒ ꯍꯌꯦꯡ ꯍꯟꯃꯤꯟꯅꯕ ꯌꯥꯕ꯫ ꯑꯩ ꯏꯆꯥꯅꯨꯄꯤ ꯄꯨꯔꯛꯀꯦꯁꯦ, ꯑꯗꯨꯒ ꯐꯖꯅ ꯂꯥꯛꯀꯦ꯫ ꯁꯤꯗ ꯆꯧꯒꯦ, ꯕꯥꯏ ꯕꯥꯏ꯫ ꯕꯥꯏ ꯕꯥꯏ꯫ ꯕꯥꯏ꯫ ꯃꯤ ꯂꯣꯏꯅꯃꯛ ꯁꯨꯃꯥꯏ ꯂꯥꯛꯆꯔꯖꯅꯤ ꯀꯣꯏꯕ꯫ ꯑꯩꯈꯣꯏꯁꯨ ꯆꯠꯂꯒꯦ꯫ ꯑꯩ ꯀꯥꯏ ꯐꯝꯗꯣꯏꯅꯣ? ꯂꯣꯛꯇꯥꯛ꯫ ꯕꯥꯏ ꯕꯥꯏ꯫ ꯕꯥꯏ ꯕꯥꯏ꯫ ꯆꯠꯂꯦꯀꯣ ꯏꯆꯦ꯫ ꯃꯊꯪ ꯑꯃꯨꯛ ꯂꯥꯛꯀꯦ꯫ ꯁꯣꯏꯗꯅ ꯂꯥꯛꯀꯅꯤ꯫ ꯁꯣꯏꯗꯅ ꯂꯥꯛꯀꯅꯤ ꯑꯩꯈꯣꯏ꯫ ꯑꯩꯈꯣꯏꯒꯤ ꯇꯤꯝ ꯂꯥꯛꯀꯅꯤ, ꯑꯩꯈꯣꯏꯒꯤ ꯇꯤꯝ꯫ ꯂꯥ, ꯂꯥ, ꯂꯥ꯫ ꯑꯥꯗꯁꯨ ꯍꯠ ꯃꯆꯥ ꯑꯃ ꯂꯩꯔꯦ꯫ ꯑꯗꯩꯗꯤ ꯁꯨꯝ ꯆꯪꯈ꯭ꯔꯅꯤ ꯁꯤꯗꯒꯤꯗꯤ ꯃꯌꯥꯝ ꯀꯣꯏꯅꯤꯡꯕ ꯖꯒꯥ ꯀꯣꯏꯕ ꯌꯥꯏ꯫ ꯁꯤꯅ ꯏꯅꯛ ꯅꯛꯑꯦ꯫ ꯑꯅꯛꯄ ꯍꯠꯅꯦ ꯁꯤꯅ꯫ ꯇꯣ, ꯏꯅꯛ ꯅꯛꯄ꯫ ꯁꯦꯟꯗꯜ ꯆꯥꯕ ꯀꯩꯀꯩ꯫ ꯑꯁ, ꯌꯥꯔꯦ, ꯌꯥꯔꯦ, ꯄꯨꯡ ꯅꯨꯡꯉꯥꯏꯕ, ꯑꯍꯥꯎ ꯈꯔ ꯆꯥꯕ, ꯐꯖꯕꯒ ꯁꯦꯠꯄꯁꯦ꯫ ꯃꯥꯅꯦ꯫ ꯄꯩꯁꯥꯗꯨꯗꯤ ꯇꯥꯜꯂ ꯐꯪꯉꯣꯏ꯫ ꯅꯠꯇ꯭ꯔꯥ, ꯏꯆꯦꯕꯤ? ꯃꯥꯅꯦ, ꯃꯥꯅꯦ, ꯆꯨꯝꯃꯦ꯫ ꯈꯔ ꯄꯨꯟꯁꯤꯁꯦ ꯂꯩꯕ ꯐꯪꯄꯣꯟꯇꯦ꯫ ꯑꯃꯨꯛꯇꯪ ꯄꯣꯛꯄ ꯃꯤꯑꯣꯏ ꯃꯄꯣꯛꯅꯤ꯫ ꯃꯤꯅ ꯈꯔ ꯍꯥꯠ, ꯈꯔ ꯇꯥꯟ꯫ ꯑꯗꯨꯅ ꯅꯪꯒꯤꯅꯦ ꯍꯥꯠꯄꯅ ꯍꯦꯟꯗꯥꯏꯅꯦ ꯅꯪꯒꯤꯗꯤ? ꯑꯗꯨꯅ ꯏꯊꯟꯗ ꯁꯤꯅꯤꯡꯕꯩ ꯋꯥꯈꯜ ꯊꯥꯗꯣꯛꯄꯤꯌꯨ꯫ ꯁꯤꯒꯨꯝꯕ ꯅꯨꯡꯉꯥꯏ ꯅꯨꯡꯉꯥꯏꯕ ꯃꯐꯝꯗ ꯀꯣꯏꯕꯤꯌꯨ꯫ ꯕ꯭ꯂꯨ ꯅꯠꯇ꯭ꯔꯣ? ꯃꯁꯤ ꯂꯣꯛꯇꯥꯛꯀꯤ ꯏꯁꯤꯡ꯫ ꯃꯁꯤ ꯄꯣꯔꯣꯡ ꯁꯣꯏꯗꯅ ꯌꯥꯎꯔꯝꯒꯅꯤ꯫ ꯉꯥ ꯌꯥꯝ ꯐꯥꯅꯤꯡꯕ ꯏꯕꯨꯡ ꯑꯃꯈꯛꯅꯤꯁꯦ꯫ ꯃꯥꯅꯦ, ꯉꯥ ꯐꯥꯕ ꯁꯨꯛꯐꯪ ꯐꯪꯗꯕ꯫ ꯀꯦꯃꯦꯔꯥꯁꯨ ꯌꯥꯝ ꯀꯥꯞꯅꯤꯡꯉꯤ꯫ ꯐꯪꯈꯤꯗ꯭ꯔꯕ꯫ ꯉꯥꯛꯇꯪꯁꯨ ꯂꯩꯅꯤꯡꯉꯤ ꯀꯥꯏꯌꯣ꯫ ꯉꯥꯛꯇꯪꯁꯨ ꯉꯥꯗꯤ ꯐꯥꯗꯤ ꯐꯥꯔꯦꯍꯦ꯫ ꯉꯥ ꯅꯥꯎ ꯑꯃ ꯐꯥꯔꯦ, ꯑꯗꯨꯒ ꯉꯥꯖꯥꯎ ꯑꯃ꯫ ꯁꯤꯗ ꯀꯦꯖꯤ꯫ 2, 3꯫ ꯁꯤ ꯀꯥꯐꯝ, ꯃꯣꯏ ꯀꯥꯐꯝꯁꯦ ꯁꯨꯃꯥꯏꯅ ꯂꯩꯌꯦ꯫ ꯀꯥꯐꯝꯗ ꯑꯉꯥꯡ ꯑꯃ ꯍꯦꯔꯣꯏꯅꯤ ꯁꯥꯒꯦ꯫ ꯍꯦꯔꯣꯏꯅꯤ ꯁꯥꯒꯦ, ꯑꯩꯅ ꯀꯥꯗ꯭ꯔꯦ ꯈꯔꯗꯤ ꯉꯝꯃꯦ꯫ ꯆꯤꯡ ꯁꯨꯃꯥꯏꯅ ꯇꯧꯔꯒ ꯐꯖꯅ ꯁꯦꯝꯃꯒ ꯌꯥꯝ ꯅꯨꯡꯉꯥꯏꯅ ꯂꯩꯈ꯭ꯔꯕꯖꯥꯠꯅꯤꯗ꯫ ꯁꯨꯃꯥꯏꯅ ꯎꯗꯣꯏꯅꯦꯕ ꯁꯤꯒꯤ ꯀꯩꯅꯣꯁꯤꯅ꯫ ꯑꯗꯣ ꯑꯩꯈꯣꯏꯅ ꯆꯠꯂꯨꯕ ꯃꯐꯝꯗꯨꯗꯤ ꯁꯤꯗꯩ ꯈꯤꯇꯪ ꯅꯛꯑꯦ, ꯑꯗꯣ ꯑꯗꯨꯝ ꯅꯛꯑꯦ꯫ ꯑꯗꯨꯁꯨ ꯑꯩꯈꯣꯏ ꯊꯥꯡꯒꯗꯅꯦꯕ ꯅꯝꯃꯤꯁꯦ, ꯍꯣꯝ ꯁ꯭ꯇꯦꯗ ꯁꯤꯒꯨꯝꯕꯗ꯫ ꯕꯤꯖꯨ ꯅꯠꯇꯦ, ꯕꯤꯖꯨ ꯅꯠꯇꯦꯅꯦ꯫ ꯁꯅꯤ ꯑꯣꯏꯔꯝꯃꯣꯏꯌꯦ, ꯑꯕꯤ ꯑꯣꯏꯔꯝꯒꯅꯤꯌꯦ꯫ ꯁꯅꯤꯅꯦ꯫ ꯂꯣꯛꯇꯥꯛꯇ ꯂꯩꯕ ꯁꯥꯔꯒ꯫ ꯑꯗꯨꯅ ꯃꯇꯥꯡ ꯁ꯭ꯋꯥꯏꯗ ꯑꯩꯒꯤ ꯕ꯭ꯂꯣꯒꯁꯦ ꯂꯣꯏꯁꯤꯟꯖꯔꯒꯦ ꯃꯌꯥꯝ꯫ ꯑꯗꯣ ꯑꯗꯨ ꯑꯌꯥꯝꯕꯁꯨ ꯑꯣꯏ꯫ ꯑꯩꯁꯨ ꯁꯨꯝ ꯌꯥꯝ ꯅꯨꯡꯉꯥꯏ ꯃꯐꯝꯁꯦꯀꯣ꯫ ꯑꯗꯣ ꯃꯌꯥꯝ ꯆꯠꯄꯤꯔꯣ, ꯃꯐꯝꯁꯤꯗ ꯀꯣꯏꯕ ꯂꯥꯛꯄꯤꯌꯨ꯫ ꯑꯗꯨꯒ ꯂꯥꯜꯍꯧꯕꯒꯥꯛꯇꯣ, ꯃꯅꯤꯄꯨꯔ ꯐꯤꯂꯝ ꯂꯥꯜꯍꯧꯕ ꯐꯤꯂꯝꯒꯥꯛꯇꯣ ꯑꯩꯈꯣꯏ ꯊꯥꯡꯒ ꯉꯥꯛꯇꯅꯦ꯫ ꯃꯇꯥꯡ ꯁ꯭ꯋꯥꯏꯗ ꯑꯩꯒꯤ ꯕ꯭ꯂꯣꯒꯁꯦ ꯂꯣꯏꯁꯤꯟꯖꯔꯒꯦ꯫ ꯑꯗꯨꯗꯤ ꯃꯌꯥꯝ ꯚꯤꯗꯤꯑꯣꯁꯦ ꯅꯨꯡꯉꯥꯏꯕꯤꯔꯒꯗꯤ ꯈꯨꯗꯛ ꯈꯨꯗꯛꯇ ꯁꯥꯔꯤꯃꯦ, ꯂꯥꯏꯛ, ꯁꯝ ꯃꯆꯥꯒꯥꯗꯣ꯫ ꯁꯤꯌꯔ ꯑꯃꯗꯤ ꯁꯕꯁꯀ꯭ꯔꯥꯏꯕ ꯇꯧꯁꯟꯕꯤꯔꯝꯃꯨ꯫ ꯀꯥꯎꯕꯤꯔꯝꯒꯅꯨ꯫ ꯉꯁꯤ ꯈꯛꯇ ꯊꯦꯡꯅꯕ ꯑꯣꯏꯔꯁꯨ ꯇꯧꯁꯟꯕꯤꯔꯝꯃꯨ꯫ ꯑꯗꯩ ꯁꯤꯒꯤ ꯁꯦꯟꯗ꯭ꯔꯥ ꯑꯗꯨꯒ ꯃꯇꯦꯛ, ꯍꯠꯁꯦ ꯁꯣꯏꯗꯅ ꯀꯣꯏꯕ ꯆꯠꯄꯤꯌꯨ꯫ ꯌꯥꯝ ꯅꯨꯡꯉꯥꯏ꯫ ꯑꯗꯩꯗꯤ ꯌꯦꯡꯉꯣ, ꯁꯤꯒꯁꯦ꯫ ꯀꯥꯡꯕꯨꯅꯒ ꯈꯣꯏ ꯆꯣꯞꯄ ꯂꯩꯔꯝꯕ ꯅꯣꯡꯃꯩ ꯀꯥꯞꯅꯩꯗꯅ꯫ ꯃꯌꯥꯝ ꯂꯣꯏꯁꯤꯜꯂꯒꯦ꯫ ꯏꯇꯤꯡ ꯃꯆꯤꯟ꯫ Bye bye.